ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯁꯤꯡꯉꯥꯔꯩ ꯍꯥꯏꯔꯤꯕ ꯋꯥꯔꯤ ꯑꯁꯤꯒꯤ ꯑꯅꯤꯁꯨꯕ ꯁꯔꯨꯛꯇ ꯄꯨꯗꯨꯅ ꯂꯥꯛꯆꯔꯤ꯫ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯋꯥꯔꯤꯁꯤ ꯇꯥꯃꯤꯟꯅꯔꯒ ꯄꯨꯟꯅ ꯈꯪꯃꯤꯟꯅꯔꯁꯤ꯫ ꯅꯨꯃꯤꯗꯥꯡꯒꯤ ꯏꯆꯤꯛ ꯍꯨꯜꯂꯔꯕ ꯃꯇꯝ ꯍꯥꯏꯕꯗꯨ ꯑꯣꯏꯁꯤꯜꯂꯛꯂꯝꯃꯤ꯫ ꯂꯩꯅꯨꯡ ꯀꯩꯁꯨꯝ ꯁꯪ ꯑꯗꯨꯗ ꯃꯥꯏꯀꯩ ꯃꯔꯤꯃꯛ ꯄꯨꯡꯃꯝ ꯃꯝꯈꯩ꯫ ꯃꯈꯣꯡ ꯃꯈꯨꯠ ꯑꯗꯨ ꯄꯨꯟꯁꯤꯜꯂꯔꯦ ꯍꯥꯏꯔꯒ ꯂꯩꯔꯤꯗꯣ ꯂꯣꯌꯨꯝꯕ꯫ ꯃꯆꯤꯜ ꯑꯗꯨꯗ ꯀꯧꯕ ꯁꯨꯡꯂꯦꯞ ꯂꯦꯞꯇꯦ꯫ ꯀꯅꯥꯕꯨꯅꯣ ꯃꯍꯥꯛꯅ ꯀꯧꯔꯤꯕ? ꯃꯍꯥꯛꯀꯤ ꯑꯄꯣꯛꯄ ꯀꯦꯀ꯭ꯔꯨ ꯁꯅꯥ ꯅꯤꯡꯊꯧꯕꯨꯅꯤ꯫ ꯑꯗꯨꯒꯁꯨ ꯃꯃꯤꯠꯇ ꯏꯔꯥ ꯆꯦꯜꯂꯔꯒ ꯃꯥꯒꯤ ꯅꯨꯡꯁꯤꯖꯔꯕꯤ ꯁꯤꯡꯉꯥꯔꯩꯕꯨꯁꯨ ꯅꯤꯡꯁꯤꯡꯗꯕ ꯅꯠꯇꯦ꯫ ꯊꯦꯡꯁꯟ ꯃꯝꯁꯤꯜꯂꯛꯂꯕ ꯀꯥꯟꯁꯤꯗ, ꯏꯆꯤꯛ ꯍꯨꯜꯂꯛꯂꯕ ꯃꯤꯅꯤꯜꯈꯣꯜ ꯐꯪꯗ꯭ꯔꯕꯁꯤꯗ ꯃꯍꯥꯛꯁꯨ ꯀꯞ ꯂꯥꯎꯗꯅ ꯅꯤꯄꯥ ꯅꯠꯇꯕꯒꯨꯝ ꯂꯣꯌꯨꯝꯕ ꯀꯩꯁꯨꯝ ꯁꯪ ꯑꯗꯨꯗ ꯆꯩꯅꯥꯈꯣꯜ ꯀꯌꯥꯗꯨ ꯈꯥꯡꯂꯔꯤ꯫ ꯀꯔꯤ ꯆꯩꯅꯥꯈꯣꯜ? ꯂꯩꯅꯨꯡ ꯀꯩꯁꯨꯝ ꯁꯪ ꯃꯅꯨꯡ ꯑꯁꯤꯗ ꯂꯩꯔꯤꯕ ꯎꯆꯤ, ꯁꯤꯡ ꯅꯥꯆꯟ, ꯂꯤꯟꯅꯆꯤꯡꯕ ꯀꯌꯥ ꯑꯃꯁꯨ ꯂꯩꯅꯨꯡ ꯀꯩꯁꯨꯝ ꯁꯪꯗ ꯊꯝꯕꯅꯤ꯫ ꯏꯆꯝ ꯆꯝꯅ ꯊꯝꯕ ꯃꯐꯝ ꯅꯠꯇꯦ꯫ ꯃꯗꯨꯁꯤꯡ ꯑꯗꯨꯅ ꯆꯤꯛꯄ ꯍꯥꯏꯕꯗ ꯃꯁꯥꯗꯨꯁꯨ ꯆꯩꯅꯥꯈꯣꯜ ꯈꯥꯡꯂꯤ꯫ ꯉꯥꯏꯍꯥꯛꯀꯤ ꯃꯇꯨꯡꯗ ꯅꯥꯀꯜ ꯑꯃꯔꯣꯝꯗꯅ ꯀꯝꯗꯧꯔꯔꯤꯕ? ꯃꯁꯥꯗꯨ ꯏꯍꯤꯡ ꯅꯥꯍꯤꯡ ꯇꯥꯈꯩ ꯂꯥꯟꯃꯤ ꯃꯌꯥꯝꯅ ꯂꯩꯔꯛ ꯂꯝꯖꯥꯎ ꯑꯗꯨꯗ ꯂꯪꯊꯣꯛꯂꯝꯂꯤꯗꯨ ꯁꯥꯊꯧꯕꯗꯨ꯫ ꯃꯁꯥꯗꯨ ꯊꯛ ꯊꯛ ꯅꯤꯛꯅ ꯂꯩꯔꯦ꯫ ꯁꯨꯝꯅ ꯂꯩꯔꯤꯉꯩ ꯃꯇꯝ ꯑꯗꯨꯗ ꯅꯤꯄꯥ ꯑꯃꯈꯛ ꯆꯦꯟꯁꯤꯜꯂꯛꯂꯤ꯫ ꯑꯗꯨꯒ ꯀꯅꯥꯁꯨ ꯎꯂꯔꯣꯏ ꯈꯪꯂꯔꯣꯏ ꯍꯥꯏꯕ ꯈꯪꯂꯕꯅꯤꯅ ꯍꯨꯒꯠꯂꯔꯦ ꯍꯥꯏꯔꯒ ꯁꯥꯊꯧꯕꯕꯨ ꯃꯌꯨꯝ ꯃꯑꯣꯡ ꯃꯔꯥꯟ ꯌꯥꯏꯇꯝꯅ ꯄꯨꯔꯛꯂꯤ꯫ ꯁꯥꯊꯧꯕꯗꯤ ꯒ꯭ꯌꯥꯟ ꯇꯥꯗ꯭ꯔꯤ꯫ ꯃꯁꯥꯗꯨ ꯃꯃꯤꯠ ꯐꯥꯎ ꯃꯃꯤ ꯁꯥꯃꯤꯅꯤ ꯎꯔꯔꯤꯕ꯫ ꯃꯪꯂꯦꯝꯅꯤ ꯃꯍꯥꯛꯄꯨ ꯄꯨꯔꯛꯅꯕ ꯍꯣꯠꯅꯔꯤꯕ ꯃꯌꯨꯝꯗ꯫ "ꯈꯨꯔꯥ, ꯌꯨꯝ ꯐꯥꯎꯕ ꯅꯆꯥꯅ ꯊꯤꯟꯖꯔꯝꯂꯒꯦ꯫ ꯈꯨꯔꯥ, ꯂꯥꯎꯕꯤ ꯈꯣꯡꯕꯤꯒꯅꯨꯀꯣ꯫ ꯂꯩꯀꯥꯏ ꯃꯤꯑꯣꯏ ꯊꯣꯔꯛꯂꯕꯗꯤ, ꯑꯩꯅꯤ ꯈꯪꯈ꯭ꯔꯕꯗꯤ ꯑꯩ ꯅꯤꯡꯊꯧ ꯀꯦꯀ꯭ꯔꯨ ꯁꯅꯥꯒꯤ ꯑꯍꯛꯄ ꯆꯩꯔꯥꯛ ꯐꯪꯕ ꯁꯣꯏꯔꯣꯏ꯫" ꯇꯥꯕ ꯅꯠꯇꯦ, ꯃꯆꯤꯜꯗ ꯅꯥꯍꯦꯕ ꯅꯠꯇꯅ ꯁꯥꯊꯧꯕꯗꯨꯗꯤ꯫ ꯃꯌꯨꯝꯗ ꯄꯨꯔꯛꯂꯦ ꯍꯥꯏꯔꯒ ꯃꯌꯥꯏ ꯀꯥꯗꯨꯗ ꯃꯍꯥꯛꯅ ꯐꯖꯅ ꯍꯤꯞꯍꯜꯂꯝꯃꯤ꯫ ꯃꯅꯥꯛ ꯑꯗꯨꯗ ꯊꯥꯎꯃꯩ ꯑꯃꯁꯨ ꯊꯥꯟꯒꯠꯂꯝꯃꯤ꯫ ꯑꯗꯨꯒ ꯃꯍꯥꯛ ꯄꯔ ꯄꯔ ꯃꯐꯝ ꯑꯗꯨꯕꯨ ꯊꯥꯗꯣꯛꯂꯒ ꯁꯅꯥ ꯀꯣꯅꯨꯡ ꯇꯝꯅ ꯃꯪꯂꯦꯝ ꯂꯥꯛꯈꯤ꯫ ꯃꯁꯥꯗꯨ ꯐꯤꯃꯨ ꯁꯦꯠꯂꯒ ꯃꯃꯥꯏ ꯃꯄꯥ ꯑꯗꯨꯗꯤ ꯈꯨꯝꯗ꯫ ꯃꯇꯝ ꯑꯁꯤꯃꯛꯇꯗ ꯀꯝꯗꯧꯔꯔꯤꯕ ꯁꯤꯡꯉꯥꯔꯩꯗꯤ ꯁꯅꯥ ꯀꯣꯅꯨꯡ ꯑꯗꯨꯒꯤ ꯍꯦꯛ ꯃꯃꯥꯡꯗ ꯍꯧꯔꯔꯤꯕ ꯆꯥꯎꯔꯔꯕ ꯁꯅꯥ ꯈꯣꯡꯅꯥꯡ ꯑꯍꯨꯝ ꯑꯗꯨꯒꯤ ꯃꯅꯨꯡꯗ ꯃꯌꯥꯏ ꯊꯪꯉꯤꯕ ꯁꯅꯥ ꯈꯣꯡꯅꯥꯡꯗꯨꯗ ꯃꯁꯥꯗꯨ ꯊꯧꯔꯤꯒ ꯄꯥꯅꯅ ꯄꯨꯟꯁꯤꯜꯂꯔꯒ ꯊꯝꯂꯔꯤꯕꯅꯤ꯫ ꯀꯞꯆ ꯂꯥꯎꯖꯕ ꯅꯠꯇꯅ ꯀꯅꯥ ꯂꯩ? ꯃꯅꯥꯛꯇ ꯀꯅꯥ ꯑꯃꯠꯇꯁꯨ ꯆꯪꯕꯤꯔꯛꯇꯦ꯫ ꯑꯍꯤꯡ ꯅꯣꯡꯁꯣꯏꯕ ꯅꯤꯡꯊꯧ ꯀꯦꯀ꯭ꯔꯨ ꯁꯅꯥꯗꯤ ꯇꯨꯝꯗꯅ ꯃꯈ꯭ꯌꯥ ꯆꯤꯛꯂꯒ ꯊꯣꯛꯈ꯭ꯔꯤꯕ ꯊꯧꯗꯣꯛꯁꯤꯡ ꯑꯗꯨꯕꯨ ꯈꯜꯂꯨ ꯈꯜꯂꯨꯔꯒ ꯃꯊꯃꯣꯏꯗꯣ ꯄꯦꯟꯗꯅ ꯃꯍꯥꯛ ꯍꯪꯒꯠ ꯍꯟꯗ ꯆꯠꯂꯅꯤ ꯁꯅꯥ ꯐꯝꯕꯥꯜ ꯑꯗꯨꯒꯤ ꯃꯃꯥꯡꯗ꯫ ꯅꯤꯡꯊꯧꯒꯤ ꯑꯉꯝ ꯑꯊꯧ ꯈꯔ ꯃꯈꯩꯁꯨ ꯑꯗꯨꯃꯛ ꯏꯅꯤꯡꯊꯧꯒꯤ ꯃꯅꯥꯛ ꯑꯗꯨꯗ ꯂꯩꯔꯤ꯫ ꯂꯥꯟꯃꯤꯁꯤꯡꯒꯤ ꯂꯨꯆꯤꯡ ꯄꯨꯔꯦꯜ ꯑꯣꯏꯔꯤꯕ ꯑꯃꯗꯤ ꯁꯦꯂꯨꯡꯕ, ꯁꯤ ꯈꯛꯇꯁꯨ ꯅꯠꯇꯅ ꯁꯅꯥ ꯀꯣꯅꯨꯡꯒꯤ ꯏꯄꯨ ꯃꯥꯏꯕ ꯃꯌꯥꯝ ꯑꯃꯁꯨ ꯃꯐꯝ ꯃꯐꯝꯗ ꯂꯩ꯫ ꯅꯤꯡꯊꯧ ꯀꯦꯀ꯭ꯔꯨ ꯁꯅꯥꯅ ꯈ꯭ꯋꯥꯏꯗꯒꯤ ꯆꯥꯟꯅꯖꯕꯗꯤ ꯁꯦꯂꯨꯡꯕꯅꯤ꯫ ꯑꯇꯩꯁꯤꯡ ꯑꯁꯤꯒ ꯃꯍꯥꯛ ꯋꯥ ꯑꯃꯠꯇ ꯇꯥꯟꯅꯐꯝ ꯊꯣꯛꯇꯦ ꯍꯥꯏꯗꯅ ꯇꯥꯟꯅꯗꯦ꯫ ꯁꯦꯂꯨꯡꯕꯒꯅꯤ ꯃꯍꯥꯛꯅ ꯆꯥꯟꯅꯖꯔꯤꯕ꯫ ꯁꯦꯂꯨꯡꯕꯁꯨ ꯃꯁꯥꯗꯨ ꯊꯛ ꯊꯛ ꯅꯤꯛꯈꯩ꯫ ꯃꯀꯣꯏ ꯃꯔꯥꯡ ꯉꯧꯔꯣꯛ ꯉꯧꯅ ꯆꯣꯡꯂꯕ ꯃꯍꯥꯛꯅ ꯈꯨꯔꯨ ꯈꯨꯗꯛ ꯀꯨꯟꯅ ꯅꯤꯡꯊꯧ ꯀꯦꯀ꯭ꯔꯨ ꯁꯅꯥꯒꯤ ꯃꯐꯝꯗ ꯅꯣꯜꯂꯨꯛꯅ, "ꯏꯅꯤꯡꯊꯧ, ꯑꯍꯤꯡ ꯅꯣꯡꯌꯥꯏ ꯃꯇꯝ ꯊꯦꯡꯖꯤꯜꯂꯛꯂꯤ꯫ ꯄꯣꯊꯥꯕꯤꯅꯕ ꯇꯧꯕꯤꯔꯔꯣ꯫ ꯍꯛꯆꯥꯡꯗꯣ ꯌꯥꯝꯅ ꯁꯣꯛꯆꯤꯜꯂꯒꯅꯤꯗꯣ ꯁꯅꯥ ꯅꯤꯡꯊꯧ꯫" "ꯀꯔꯤ, ꯁꯦꯂꯨꯡꯕ? ꯑꯩꯅ ꯍꯥꯏꯕ ꯋꯥꯐꯝ ꯅꯪꯅ ꯍꯧꯖꯤꯛ ꯐꯥꯎꯕ ꯄꯥꯎꯈꯨꯝ ꯄꯤꯔꯛꯇ꯭ꯔꯤꯕ ꯀꯔꯤꯒꯤ? ꯅꯪꯕꯨ ꯑꯩꯅ ꯀꯔꯤ ꯗꯟꯗꯤ ꯄꯤꯕꯗꯣ ꯅꯍꯥꯛ ꯄꯥꯝꯃꯤ? ꯍꯥꯏꯌꯨ꯫ ꯑꯁꯤ ꯊꯦꯟꯌꯥ ꯀꯔꯥꯛꯐꯝꯗ ꯅꯨꯄꯤ ꯃꯆꯥ ꯑꯁꯤꯕꯨ ꯅꯪꯅ ꯊꯤꯜꯂꯨꯒꯗꯕꯅꯤ ꯍꯥꯏꯕꯗ ꯅꯪꯅ ꯀꯔꯤꯒꯤ ꯌꯥꯗ꯭ꯔꯤꯕ?" ꯁꯦꯂꯨꯡꯕ ꯃꯁꯥ ꯊꯛ ꯊꯛ ꯅꯤꯛꯈꯩ꯫ "ꯏꯅꯤꯡꯊꯧ, ꯅꯅꯥꯏ ꯇꯁꯦꯡꯅ ꯍꯥꯏꯖꯔꯒꯗꯤ ꯑꯁꯤ ꯊꯦꯟꯌꯥ ꯀꯔꯥꯛꯐꯝ ꯃꯐꯝ ꯀꯔꯣꯝꯗ ꯂꯩꯕꯅꯣ ꯍꯥꯏꯕ ꯈꯪꯖꯗꯦ꯫ ꯑꯁꯤꯗꯁꯨ ꯅꯠꯇꯅ ꯏꯅꯤꯡꯊꯧ, ꯅꯧꯖꯔꯤꯕꯤ ꯂꯩꯁꯥ ꯃꯆꯥ ꯑꯁꯤꯕꯨ ꯃꯐꯝ ꯑꯗꯨꯗ ꯂꯣꯏ ꯊꯥꯔꯒ ꯑꯗꯨꯃꯛ ꯃꯥꯡꯍꯟꯈꯤꯕꯗꯨꯕꯨꯔꯣ ꯏꯅꯤꯡꯊꯧꯅ ꯄꯥꯝꯕꯤꯔꯤꯕ?" "ꯁꯦꯂꯨꯡꯕ, ꯅꯍꯥꯛ ꯃꯀꯥ ꯂꯝꯕꯥ ꯍꯦꯟꯅ ꯑꯩꯉꯣꯟꯗ ꯋꯥꯍꯩ ꯈꯣꯟꯊꯥ ꯊꯥꯐꯝ ꯊꯣꯛꯄ꯭ꯔꯥ? ꯑꯩꯁꯦ ꯅꯃꯥꯡꯃꯛꯇꯗ ꯂꯩꯔꯤꯕ ꯀꯦꯒꯦ ꯅꯤꯡꯊꯧꯅꯤ ꯍꯥꯏꯕ ꯅꯍꯥꯛ ꯈꯪꯗꯕ꯭ꯔꯥ?" ꯁꯅꯥ ꯀꯣꯅꯨꯡꯒꯤ ꯃꯥꯏꯕ ꯑꯍꯜꯗꯨꯅ, "ꯏꯁꯨ ꯏꯕꯨꯡꯉꯣ ꯏꯅꯤꯡꯊꯧ, ꯁꯦꯂꯨꯡꯕꯅ ꯍꯥꯏꯔꯤꯕꯁꯤꯃꯛ ꯑꯆꯨꯝꯕꯅꯤ꯫ ꯑꯁꯤ ꯊꯦꯟꯌꯥ ꯀꯥꯔꯥꯛꯐꯝ ꯑꯗꯨꯗ ꯊꯥꯕꯨ ꯊꯥꯈ꯭ꯔꯕꯗꯤ ꯉꯁꯤ ꯐꯥꯎꯕ ꯇꯥꯏꯕꯪ ꯃꯤꯑꯣꯏꯕ ꯑꯃꯠꯇ ꯍꯜꯂꯛꯄ ꯀꯧꯕ ꯂꯩꯇ꯭ꯔꯤ꯫ ꯃꯐꯝ ꯑꯗꯨꯗ ꯂꯣꯏ ꯊꯥꯁꯤ ꯍꯥꯏꯕꯒꯤ ꯃꯍꯨꯠꯇ ꯅꯨꯄꯤ ꯃꯆꯥ ꯑꯁꯤꯕꯨ ꯑꯍꯛꯄ ꯆꯩꯔꯥꯛ ꯄꯤꯔꯒ ꯃꯄꯨꯟꯁꯤ ꯀꯥꯎꯉꯝꯗ꯭ꯔꯕ ꯆꯩꯊꯦꯡ ꯑꯗꯨ ꯐꯪꯍꯜꯂꯒ ꯊꯥꯗꯣꯛꯈꯤꯕꯅ ꯐꯩꯗꯣ ꯏꯅꯤꯡꯊꯧ꯫" "ꯀꯔꯤ ꯍꯥꯏꯕ ꯑꯃꯥꯏꯕ?" ꯅꯤꯡꯊꯧ ꯀꯦꯀꯨ ꯁꯅꯥ ꯃꯍꯥꯛ ꯑꯁꯥꯎ ꯈꯝꯕꯤ ꯃꯩꯍꯧꯔꯦ꯫ ꯀꯅꯥ ꯑꯃꯠꯇꯅ ꯃꯊꯛꯇ ꯋꯥ ꯉꯥꯡꯕ ꯌꯥꯗꯕꯒꯤ ꯃꯑꯣꯡꯗ ꯇꯧꯔꯛꯂꯦ꯫ ꯂꯥꯟꯃꯤꯁꯤꯡꯒꯤ ꯂꯨꯆꯤꯡ ꯄꯨꯔꯦꯜ ꯑꯣꯏꯔꯤꯕꯗꯨꯅꯁꯨ, "ꯏꯅꯤꯡꯊꯧ, ꯅꯅꯥꯏꯅ ꯋꯥꯐꯝ ꯑꯃꯈꯛ ꯍꯪꯒꯠꯆꯒꯦꯗꯣ꯫" "ꯍꯥꯏꯌꯨ, ꯅꯪꯇꯅꯤ ꯑꯩꯅ ꯊꯥꯖꯕ ꯂꯨꯆꯤꯡ ꯄꯨꯔꯦꯜ ꯋꯥꯊꯧꯕ꯫" "ꯅꯅꯥꯏꯅ ꯍꯥꯏꯖꯒꯗꯧꯔꯤꯕ ꯋꯥꯐꯝ ꯑꯁꯤꯗꯤ, ꯑꯁꯤ ꯊꯦꯟꯌꯥ ꯀꯥꯔꯥꯛꯐꯝꯗꯨꯗ ꯅꯨꯄꯤ ꯃꯆꯥ ꯑꯁꯤꯕꯨ ꯂꯣꯏ ꯊꯥꯔꯦ ꯍꯥꯏꯔꯒ ꯀꯌꯥꯝ ꯀꯨꯏꯅ ꯊꯝꯕꯤꯒꯦꯅ ꯈꯟꯕꯤꯔꯤꯕꯅꯣ? ꯅꯨꯃꯤꯠ ꯅꯤꯅꯤꯒꯤꯔꯥ, ꯅꯨꯃꯤꯠ 5ꯅꯤꯒꯤꯔꯥ, ꯆꯌꯣꯜ ꯑꯃꯒꯤꯔꯥ, ꯏꯅꯤꯡꯊꯧ? ꯀꯔꯤ ꯍꯥꯏꯕ ꯂꯥꯟꯃꯤ ꯂꯨꯆꯤꯡ ꯄꯨꯔꯦꯜ? ꯀꯔꯤꯒꯤ ꯅꯨꯃꯤꯠ ꯈꯔꯅꯤꯒꯤꯗꯃꯛꯇ ꯃꯍꯥꯛꯄꯨ ꯃꯐꯝ ꯑꯗꯨꯗ ꯊꯥꯒꯅꯤ? ꯏꯟꯈꯠꯂꯛꯂꯤꯕꯤ ꯃꯥꯒꯤ ꯂꯩꯁꯥ ꯄꯨꯟꯁꯤ ꯑꯁꯤ ꯀꯦꯝꯗ꯭ꯔꯤ ꯐꯥꯎꯕ ꯆꯍꯤ 20ꯒꯤ ꯂꯣꯏ ꯊꯥꯒꯗꯕꯅꯤ꯫ ꯆꯍꯤ 20ꯗꯨ ꯍꯦꯛ ꯂꯣꯏꯔꯛꯂꯕ ꯀꯥꯟꯗ ꯀꯦꯒꯦ ꯂꯩꯄꯥꯛꯇ ꯃꯍꯥꯛ ꯑꯃꯨꯛ ꯍꯜꯂꯛꯄ ꯌꯥꯒꯅꯤ꯫" ꯍꯦꯛꯇ ꯂꯩꯔꯤꯕ ꯑꯉꯝ ꯑꯊꯧꯁꯤꯡ ꯑꯗꯨ ꯃꯌꯥ ꯀꯥꯅ ꯉꯛꯄꯅꯤ꯫ ꯅꯤꯡꯊꯧ ꯀꯦꯀ꯭ꯔꯨ ꯁꯅꯥꯒꯤ ꯑꯁꯨꯛ ꯇꯝꯊꯤꯔꯕ ꯑꯄꯥꯝꯕꯁꯤꯕꯨ꯫ ꯂꯩꯁꯥ ꯃꯆꯥ ꯃꯍꯥꯛ ꯆꯍꯤ ꯅꯧꯔꯤꯕꯅꯤ꯫ ꯆꯍꯤ 20ꯒꯤ ꯂꯣꯏ ꯊꯥꯔꯕꯗꯤ ꯏꯟꯈꯠꯂꯛꯄꯒꯤ ꯌꯧꯕꯣꯟ ꯄꯨꯟꯁꯤ ꯑꯗꯨꯃꯗꯤ ꯄꯨꯡꯀꯦꯡ ꯀꯦꯡꯈ꯭ꯔꯒꯅꯤ꯫ ꯃꯣꯏꯔꯥꯡ ꯂꯩꯄꯥꯛꯇ ꯍꯜꯂꯛꯄ ꯃꯇꯝꯗ ꯂꯣꯏꯗ ꯂꯣꯏꯔꯒ ꯁꯣꯏꯗꯅ ꯍꯅꯨ ꯍꯟꯊꯤ ꯑꯣꯏꯔꯒꯅꯤ꯫ ꯃꯗꯨꯗꯤ ꯍꯤꯡꯂꯨꯕꯒꯤ ꯑꯥꯁꯥ ꯎꯗ꯭ꯔꯕ ꯃꯤꯑꯣꯏꯕ ꯑꯃꯒ ꯆꯞ ꯃꯥꯟꯅꯔꯦ꯫ ꯑꯗꯨꯕꯨ ꯀꯅꯥ ꯑꯃꯗ ꯍꯪꯒꯠꯅ ꯅꯤꯡꯊꯧ ꯀꯦꯀ꯭ꯔꯨ ꯁꯅꯥꯗ ꯈꯨꯝꯕ ꯉꯝꯗꯦ꯫ ꯃꯔꯨ ꯂꯨꯛꯊꯅ ꯂꯩ꯫ "ꯐꯔꯦ, ꯅꯈꯣꯏ ꯃꯌꯥꯝꯅ ꯆꯠꯂꯣ ꯍꯥꯏꯕ ꯑꯃꯠꯇ ꯌꯥꯗ꯭ꯔꯕꯅꯤꯅ, ꯅꯤꯡꯊꯧ ꯀꯦꯀ꯭ꯔꯨ ꯁꯅꯥ ꯑꯩꯃꯛ ꯆꯠꯂꯔꯒ ꯅꯨꯄꯤ ꯃꯆꯥ ꯑꯁꯤ ꯃꯐꯝ ꯑꯗꯨꯗ ꯂꯣꯏ ꯊꯥꯔꯝꯂꯒꯅꯤ꯫ ꯀꯅꯥ ꯑꯃꯠꯇꯅ ꯅꯈꯣꯏ ꯑꯩꯒꯤ ꯃꯥꯏꯀꯩꯗ ꯌꯦꯜꯂꯛꯄ ꯌꯥꯔꯣꯏ꯫" ꯁꯤ ꯍꯥꯏꯔꯝꯂꯒ ꯃꯈꯣꯡꯗꯨ ꯗꯝ ꯗꯝ ꯊꯥꯡꯂꯔꯒ ꯁꯅꯥ ꯀꯣꯅꯨꯡꯒꯤ ꯃꯍꯥꯛꯀꯤ ꯇꯨꯝꯐꯝ ꯀꯥ ꯁꯣꯝꯗ ꯆꯪꯈ꯭ꯔꯦꯗꯨ ꯀꯦꯀ꯭ꯔꯨ ꯁꯅꯥ꯫ ꯑꯉꯝ ꯑꯊꯧ ꯑꯃꯗꯤ ꯁꯅꯥ ꯀꯣꯅꯨꯡꯒꯤ ꯂꯩꯔꯤꯕ ꯐꯝꯅꯥꯏꯕꯁꯤꯡ ꯑꯗꯨꯗꯤ ꯃꯄꯤ ꯇꯥꯅ ꯅꯤꯡꯊꯧꯒꯤ ꯑꯀꯜꯂꯕ ꯋꯥꯁꯛ ꯀꯨꯝꯂꯕ ꯋꯥꯍꯩꯁꯤꯡ ꯑꯗꯨꯕꯨ ꯃꯅꯥꯀꯣꯡꯗꯨ ꯇꯥꯅ ꯅꯤꯛꯂꯒ ꯂꯩꯍꯧꯔꯤ꯫ ꯍꯤꯡꯉꯤ ꯃꯇꯝ ꯑꯁꯤꯗ ꯃꯁꯥꯗꯨ ꯆꯩꯅꯥꯈꯣꯜ ꯀꯌꯥꯗꯨꯒ ꯇꯨꯝꯊꯕ ꯄꯣꯊꯥꯕ ꯌꯥꯗꯗꯅ ꯆꯥꯎꯔꯔꯕ ꯁꯅꯥ ꯀꯣꯡꯂꯥꯡ ꯑꯗꯨꯒ ꯄꯥꯅꯅ ꯄꯨꯜꯂꯔꯒ ꯊꯝꯂꯤꯕ ꯁꯤꯡꯉꯥꯔꯤ ꯃꯃꯤꯠꯇꯨ ꯑꯣꯏꯔꯨꯝ ꯑꯣꯏꯔꯨꯝ ꯑꯀꯣꯏꯕꯗꯨꯗ ꯌꯦꯡꯂꯛꯄꯗ ꯎꯔꯔꯤ꯫ ꯃꯐꯝ ꯑꯁꯤꯗꯒꯤ ꯈꯔ ꯆꯠꯊꯣꯛꯂꯒ ꯂꯩꯔꯤꯕ ꯂꯣꯌꯥ ꯉꯝꯕ ꯆꯤꯡꯂꯥꯏ ꯑꯗꯨ ꯃꯌꯥꯗꯨꯗꯒꯤ ꯃꯩꯕꯨꯜ ꯎꯔꯪ ꯎꯔꯪ ꯀꯥꯝꯗꯅ ꯃꯍꯥꯛ ꯃꯈꯣꯡꯒꯗꯣ ꯊꯤꯟꯗꯅ ꯂꯩꯔꯤꯕꯗꯨ ꯎꯔꯛ꯫ ꯉꯁꯥꯏ ꯃꯈꯩꯗꯤ ꯆꯤꯡꯂꯥꯏ ꯑꯁꯤ ꯃꯁꯤ ꯀꯔꯤꯁꯨ ꯂꯦꯡꯗꯕꯅꯤ꯫ ꯂꯥꯞꯅ ꯃꯩꯕꯨꯜ ꯃꯌꯥꯗꯒꯤ ꯀꯥꯝꯕꯗꯨꯕꯨ ꯎꯔꯒ ꯆꯩꯅꯥꯈꯣꯜ ꯑꯃꯗꯤ ꯑꯏꯪꯕꯕꯨ ꯈꯥꯡꯂꯨꯔꯤꯕ ꯆꯤꯡꯉꯥꯔꯩ ꯈꯖꯤꯛ ꯃꯁꯥꯗꯨ ꯃꯩꯁꯥ ꯐꯪꯕꯒꯨꯝ ꯐꯥꯎꯖꯩ꯫ ꯃꯁꯤꯗ ꯈꯪꯍꯧꯗꯦ, ꯆꯤꯡꯉꯥꯔꯩꯒꯤ ꯃꯅꯥꯛ ꯇꯝꯅ ꯃꯁꯥ ꯃꯎ ꯋꯥꯡ ꯆꯥꯎꯔꯔꯕ ꯑꯃꯗꯤ ꯐꯤꯃꯨ ꯁꯦꯠꯂꯒ ꯆꯪꯁꯤꯜꯂꯛꯂꯤꯕ ꯅꯥꯀꯜ ꯑꯗꯨꯗ ꯆꯞꯇꯤꯡ ꯇꯤꯡꯅ ꯂꯦꯞꯁꯤꯜꯂꯛꯏ꯫ ꯆꯤꯡꯉꯥꯔꯩꯗꯤ ꯅꯤꯡꯊꯧꯒꯤ ꯂꯥꯟꯃꯤ ꯑꯣꯏꯔꯕꯣꯏ ꯅꯤꯡꯗꯅ, "ꯑꯩꯕꯨ ꯊꯥꯗꯣꯛꯄꯤꯌꯨ, ꯑꯩꯕꯨ ꯊꯥꯗꯣꯛꯄꯤꯌꯨ" ꯍꯥꯏ꯫ ꯊꯪꯅꯕ ꯃꯤꯀꯨꯞꯇ ꯃꯥꯏꯊꯣꯡ ꯑꯗꯨ ꯍꯥꯏꯗꯣꯔꯛꯄ ꯃꯇꯝꯗ ꯁꯪꯕꯥꯏ ꯂꯩꯃ ꯑꯣꯏꯗꯨꯅ ꯂꯩꯔꯝꯃꯤ꯫ "ꯁꯪꯕꯥꯏ, ꯁꯪꯕꯥꯏ ꯂꯩꯃ!" "ꯆꯤꯡꯉꯥꯔꯩ, ꯃꯈꯣꯜ ꯃꯋꯥ ꯊꯣꯛꯀꯅꯨ꯫ ꯑꯩꯒꯤ ꯄꯟꯊꯧ ꯑꯄꯣꯛꯄꯒꯤ ꯂꯥꯟꯃꯤꯒꯤ ꯐꯤꯖꯣꯜ ꯑꯁꯤ ꯁꯦꯠꯂꯤ ꯍꯥꯏꯔꯒ ꯁꯅꯥ ꯀꯣꯅꯨꯡꯁꯤꯗ ꯂꯣꯟꯅ ꯆꯪꯂꯛꯄꯅꯤ꯫ ꯁꯦ, ꯑꯩꯅ ꯁꯣꯏꯗꯅ ꯅꯍꯥꯛꯄꯨ ꯊꯥꯗꯣꯛꯂꯒꯗꯕꯅꯤ꯫" ꯆꯤꯡꯉꯥꯔꯩ ꯃꯨꯟꯅ ꯃꯍꯥꯛ ꯃꯄꯦ ꯏꯔꯥ ꯆꯦꯟꯈꯩ ꯁꯪꯕꯥꯏ ꯂꯩꯃꯗꯨꯗ ꯌꯦꯡꯂꯤ꯫ ꯈꯣꯡꯅꯥꯡ ꯑꯗꯨꯗ ꯄꯨꯜꯂꯔꯤꯕ ꯊꯧꯔꯤ ꯑꯗꯨꯕꯨ ꯅꯝꯐꯨꯗ ꯃꯍꯥꯛꯅ ꯂꯧꯊꯣꯛꯂꯤ꯫ ꯑꯗꯨꯒ ꯆꯤꯡꯉꯥꯔꯩꯕꯨ ꯃꯍꯥꯛꯅ ꯁꯝꯅꯔꯦ ꯍꯥꯏꯔꯒ ꯉꯥꯛꯂꯒ ꯂꯥꯛꯂꯤ꯫ ꯆꯤꯡꯂꯥꯏꯗꯨꯒꯤ ꯃꯅꯥꯛ ꯈꯔ ꯅꯛꯏ꯫ ꯆꯤꯡꯂꯥꯏꯗꯨꯁꯨ ꯃꯁꯣꯡ ꯐꯟꯅ ꯌꯦꯡꯂꯒ ꯂꯩꯍꯧꯔꯦ꯫ ꯁꯅꯥ ꯀꯣꯅꯨꯡꯗꯨꯗꯒꯤ ꯃꯤꯔꯛ ꯅꯥꯔꯛ ꯌꯦꯡꯂꯒ ꯊꯣꯔꯛꯂꯤ꯫ ꯃꯔꯥꯏꯕꯛ ꯐꯕ ꯑꯃꯅ ꯂꯥꯟꯃꯤꯁꯤꯡ ꯑꯗꯨꯗꯤ ꯑꯃꯠꯇ ꯃꯃꯤꯠ ꯃꯃꯥꯏ ꯁꯤꯡꯗꯅ ꯂꯩꯔꯝꯗ꯭ꯔꯦ꯫ ꯁꯅꯥꯊꯣꯡ ꯉꯥꯛꯄ ꯂꯥꯟꯃꯤꯁꯤꯡ ꯑꯣꯏꯔꯕꯁꯨ ꯎꯏ ꯎꯏꯗꯅ ꯃꯗꯨꯒꯤ ꯇꯥꯟꯖꯥ ꯂꯧꯔꯔꯦ ꯍꯥꯏꯔꯒ ꯁꯪꯕꯥꯏ ꯂꯩꯃ ꯂꯝꯕꯤ ꯂꯝꯖꯥꯎꯗꯨꯗ ꯄꯨꯔꯒ ꯂꯥꯛꯂꯤ ꯆꯤꯡꯉꯥꯔꯩꯕꯨ꯫ ꯊꯣꯡꯒꯥꯜꯗ ꯌꯧꯔꯛꯄ ꯃꯇꯝꯗ ꯆꯤꯡꯉꯥꯔꯩꯅ, "ꯁꯪꯕꯩ ꯂꯩꯃ, ꯑꯩ ꯌꯨꯝꯗ ꯆꯪꯉꯔꯣꯏ꯫ ꯑꯩ ꯌꯨꯝꯗ ꯆꯪꯂꯨꯕꯗ ꯀꯔꯤꯒꯤꯅꯣ ꯑꯩꯅ ꯈꯪꯂꯕꯅꯤ꯫ ꯅꯍꯥꯛꯄꯨ ꯄꯣꯛꯄ ꯄꯟꯊꯧ ꯁꯥꯊꯧꯕꯗꯤ ꯌꯨꯝꯗ ꯉꯁꯥꯏ ꯂꯩꯍꯧꯔꯕꯅꯤ꯫ ꯃꯁꯤ ꯄꯨꯝꯅꯃꯛꯁꯦ ꯑꯩꯒ ꯃꯪꯂꯦꯝꯒꯅ ꯂꯣꯏꯅꯅꯃꯛ ꯁꯤꯟꯕ ꯉꯥꯛꯇꯅꯤ꯫ ꯃꯪꯂꯦꯝꯅꯅꯦ ꯄꯟꯊꯧ ꯁꯥꯊꯧꯕ ꯄꯨꯔꯒ ꯂꯥꯛꯂꯒ ꯊꯝꯂꯝꯂꯤꯕꯅꯤ꯫ ꯁꯅꯥ ꯀꯣꯅꯨꯡꯒꯤ ꯂꯥꯟꯃꯤꯁꯤꯡꯅ ꯂꯝꯕꯤ ꯂꯝꯖꯥꯎꯗ ꯄꯟꯊꯧꯕꯨ ꯏꯟꯊꯣꯛꯂꯒ ꯊꯝꯂꯝꯕꯗꯒꯤ꯫ ꯂꯥꯛꯑꯣ, ꯄꯟꯊꯧꯅ ꯅꯪꯕꯨ ꯋꯥꯅ ꯉꯥꯏꯗꯨꯅ ꯂꯩꯍꯧꯔꯤꯕꯅꯤ꯫" ꯁꯪꯕꯥꯏ ꯂꯩꯃꯅ ꯆꯤꯡꯉꯥꯔꯩꯕꯨ ꯅꯝꯐꯨꯗ ꯃꯌꯨꯝꯗ ꯄꯨꯁꯤꯜꯂꯛꯏ꯫ ꯃꯌꯨꯝ ꯑꯗꯨꯗꯗꯤ ꯃꯍꯥꯛꯀꯤ ꯃꯔꯨꯞꯂꯣꯏ ꯂꯥꯏꯆꯤꯡꯍꯟ ꯑꯃꯗꯤ ꯊꯔꯥꯏꯅꯨꯁꯨ ꯂꯩꯔꯝꯃꯤ꯫ ꯃꯈꯣꯏ ꯑꯅꯤꯅ ꯄꯟꯊꯧ ꯁꯥꯊꯧꯕꯕꯨ ꯊꯧꯒꯜ ꯆꯪꯂꯝꯂꯤ꯫ ꯅꯤꯡꯁꯥ ꯁꯣꯔ ꯁꯥꯎꯅ ꯁꯥꯎꯅ ꯍꯣꯜꯂꯔꯒ ꯁꯥꯊꯧꯕ ꯃꯃꯤꯠ ꯃꯅꯥꯒꯗꯨ ꯂꯪꯈꯠꯂꯒ ꯃꯆꯥ ꯍꯜꯂꯛꯄꯕꯨ ꯋꯥꯅ ꯉꯥꯏꯔꯝꯃꯤ꯫ ꯍꯦꯛ ꯆꯪꯂꯛꯄꯒ, "ꯄꯟꯊꯧ ꯑꯄꯣꯛꯄ!" ꯍꯥꯏꯔꯒ ꯆꯪꯁꯤꯜꯂꯛꯏ꯫ ꯁꯥꯊꯧꯕ ꯃꯆꯥꯅꯨꯄꯤꯕꯨ ꯎꯕꯗ ꯃꯃꯤꯠꯇ ꯏꯔꯥ ꯊꯥꯡꯂꯤ꯫ ꯋꯥ ꯉꯥꯡꯕꯗꯤ ꯉꯥꯏꯍꯥꯛ ꯉꯝꯗꯦ꯫ ꯁꯣꯔ ꯑꯗꯨꯕꯨ ꯆꯥꯎꯅ ꯆꯥꯎꯅ ꯍꯣꯜꯂꯤ꯫ ꯃꯁꯥꯒꯤ ꯃꯐꯝ ꯈꯨꯗꯤꯡꯃꯛꯇꯁꯨ ꯅꯦꯠꯄ ꯀꯥꯎꯕ ꯐꯨꯕ ꯀꯌꯥ ꯇꯧꯕꯒꯤ ꯏꯔꯝ ꯅꯥꯏꯔꯝ ꯇꯥꯔꯔꯕꯅꯤ꯫ ꯃꯄꯥ ꯃꯆꯥꯒꯤ ꯃꯇꯧꯗꯨ ꯎꯕꯗ ꯁꯪꯕꯥꯏ ꯂꯩꯃ, ꯂꯥꯏꯆꯤꯡꯍꯟ, ꯊꯔꯥꯏꯅꯨ ꯃꯈꯣꯏ ꯑꯍꯨꯝꯃꯛ ꯃꯃꯤꯠꯇ ꯃꯄꯤ ꯏꯔꯥ ꯊꯥꯡꯂꯤ꯫ "ꯏꯄꯥꯒꯤ ꯏꯕꯦꯝꯃ, ꯏꯄꯥꯒꯤ ꯏꯕꯦꯝꯃ, ꯏꯆꯥꯗꯤ ꯌꯨꯝꯗ ꯌꯧꯔꯛꯂꯦꯗꯅ꯫" ꯁꯥ ꯁꯣꯔ ꯆꯥꯎꯅ ꯆꯥꯎꯅ ꯍꯣꯜꯂꯒ ꯌꯥꯝꯅ ꯋꯥꯅꯅꯤ ꯍꯥꯏꯔꯛꯂꯤꯕ꯫ "ꯄꯟꯊꯧ ꯑꯄꯣꯛꯄ, ꯅꯆꯥꯕꯨ ꯀꯔꯤ ꯑꯣꯏꯔꯁꯤꯒꯦ ꯄꯟꯊꯧ? ꯅꯆꯥ ꯂꯥꯛꯂꯦ ꯄꯟꯊꯧ, ꯅꯆꯥ ꯂꯥꯛꯂꯦ꯫ ꯏꯄꯥꯒꯤ ꯏꯕꯦꯝꯃ ꯆꯥꯔꯩꯍꯟ ꯆꯤꯡꯉꯥꯔꯩ ꯃꯐꯝ ꯑꯁꯤ ꯊꯥꯗꯣꯛꯇꯨꯅ, ꯀꯦꯒꯦ ꯃꯣꯏꯔꯥꯡ ꯂꯩꯄꯥꯛꯁꯤ ꯊꯥꯗꯣꯛꯇꯨꯅ ꯊꯨꯅꯃꯛ ꯆꯦꯟꯈ꯭ꯔꯣ, ꯆꯠꯈ꯭ꯔꯣ꯫ ꯄꯟꯊꯔꯒꯅꯨ, ꯏꯄꯥꯒꯤ ꯏꯕꯦꯝꯃ ꯄꯟꯊꯔꯒꯅꯨ꯫ ꯅꯤꯡꯊꯧꯒꯤ ꯃꯅꯥꯗꯤ ꯐꯛꯂꯥꯡꯗ ꯊꯦꯠꯄꯅꯤ꯫ ꯅꯤꯡꯊꯧꯒꯤ ꯃꯅꯥꯏꯁꯤꯡꯅ ꯅꯍꯥꯛꯀꯤ ꯈꯣꯡꯒꯨꯜ ꯁꯣꯏꯗꯅ ꯂꯤꯔꯛꯂꯒꯅꯤ꯫ ꯄꯟꯊꯔꯒꯅꯨ, ꯏꯄꯥꯒꯤ ꯏꯕꯦꯝꯃ, ꯄꯟꯊꯔꯒꯅꯨ꯫ ꯍꯥ, ꯍꯥ" ꯍꯥꯏꯗꯅ ꯁꯣꯔ ꯆꯥꯎꯅ ꯆꯥꯎꯅ ꯍꯣꯜꯂꯤ꯫ ꯊꯔꯥꯏꯅꯨꯅ ꯍꯧꯒꯠꯂꯤ꯫ ꯆꯤꯡꯉꯥꯔꯩ ꯁꯪꯕꯥꯏ ꯂꯩꯃꯅꯁꯨ ꯂꯥꯏꯆꯤꯡꯍꯟꯅ, "ꯆꯤꯡꯉꯥꯔꯩ, ꯏꯇꯥꯔꯣꯏ ꯑꯅꯤꯅꯅꯦ ꯅꯍꯥꯛꯄꯨ ꯂꯝꯕꯤ ꯑꯁꯝꯕꯤ, ꯄꯠꯄ ꯂꯝꯕꯤ ꯐꯥꯎꯕ ꯂꯝꯕꯤ ꯑꯗꯨꯗ ꯊꯤꯟꯗꯣꯛꯍꯜꯂꯣ꯫ ꯑꯗꯨꯒꯅꯦ, ꯑꯩꯅ ꯄꯟꯊꯧ ꯁꯥꯊꯧꯕꯕꯨ ꯌꯦꯡꯁꯤꯜꯍꯧꯒꯦ꯫ ꯁꯪꯕꯥꯏ ꯂꯩꯃ, ꯃꯍꯥꯛꯀꯤ ꯄꯣꯠ ꯆꯩ ꯄꯨꯕ ꯌꯥꯒꯗꯕꯁꯤꯡꯗꯨ ꯄꯨꯈ꯭ꯔꯣ꯫ ꯑꯩꯅ ꯉꯁꯥꯏꯅ ꯌꯣꯝꯂꯒ ꯊꯝꯂꯕꯅꯤ꯫ ꯈꯨꯗꯛꯇ ꯃꯐꯝ ꯑꯁꯤꯕꯨ ꯊꯥꯗꯣꯛꯂꯒ ꯆꯠꯈ꯭ꯔꯣ, ꯆꯠꯈ꯭ꯔꯣ ꯆꯤꯡꯉꯥꯔꯩ, ꯆꯠꯈ꯭ꯔꯣ꯫" ꯃꯔꯨꯞꯂꯣꯏ ꯑꯍꯨꯝꯗꯨꯅ ꯀꯟꯅ ꯍꯥꯏꯔꯤ꯫ ꯑꯗꯨꯕꯨ ꯆꯤꯡꯉꯥꯔꯩ, "ꯅꯠꯇꯦ, ꯅꯠꯇꯦ, ꯑꯩꯒꯤ ꯄꯟꯊꯧ ꯑꯄꯣꯛꯄ ꯊꯥꯗꯣꯛꯂꯒ ꯑꯩ ꯆꯠꯄ ꯉꯝꯂꯣꯏ꯫ ꯄꯟꯊꯧ ꯑꯄꯣꯛꯄ, ꯅꯆꯥꯕꯨ ꯀꯔꯤ ꯑꯣꯏꯔꯁꯤꯒꯦ? ꯄꯟꯊꯧ ꯌꯥꯎꯗ꯭ꯔꯕꯗꯤ ꯑꯩ ꯀꯦꯒꯦ ꯃꯣꯏꯔꯥꯡ ꯂꯩꯄꯥꯛ ꯏꯌꯨꯝ ꯃꯨꯡꯕ ꯏꯔꯥꯟꯌꯥꯏ ꯊꯥꯗꯣꯛꯇꯨꯅ ꯆꯠꯄ ꯉꯝꯂꯣꯏ ꯄꯟꯊꯧ" ꯍꯥꯏꯔꯒ ꯃꯄꯥꯒꯤ ꯃꯈꯣꯡ ꯀꯣꯟꯗꯨꯅ ꯀꯞꯂꯤ ꯍꯤꯛꯅ ꯍꯤꯛꯅ꯫ ꯁꯥꯊꯧꯕꯗꯨ ꯃꯁꯥꯗꯨ ꯐꯤꯕꯝ ꯑꯃ ꯇꯧꯔꯛꯂꯤ꯫ ꯃꯃꯥꯏ ꯃꯃꯤꯠ ꯃꯨꯁꯤꯟ ꯃꯨꯁꯤꯜꯂꯛꯂꯤ꯫ ꯁꯥ ꯁꯣꯔ ꯍꯣꯡꯕꯗꯨ ꯋꯥꯈꯠꯂꯛꯂꯗꯨꯅ ꯑꯔꯣꯏꯕ ꯑꯣꯏꯅ ꯑꯁꯨꯝꯅ ꯃꯆꯥꯅꯤꯄꯤ ꯆꯤꯡꯉꯥꯔꯩꯗ, "ꯐꯥꯒꯤ ꯕꯦꯝꯃ, ꯏꯄꯥꯕꯨ ꯅꯨꯡꯁꯤꯔꯕꯗꯤ ꯀꯦꯒꯦ ꯃꯣꯏꯔꯥꯡ ꯂꯩꯄꯥꯛ ꯊꯥꯗꯣꯛꯇꯨꯅ ꯆꯠꯈ꯭ꯔꯣ" ꯍꯥꯏꯔꯝꯃꯒ ꯅꯤꯡꯁꯥ ꯁꯣꯔ ꯊꯤꯡꯈ꯭ꯔꯦ꯫ ꯈꯨꯗꯛ ꯑꯗꯨꯗ ꯆꯞꯇꯤꯡ ꯇꯤꯡꯅ ꯑꯔꯣꯏꯕ ꯍꯥꯏꯕꯗꯨ ꯑꯣꯏꯈꯤꯔꯝꯃꯤ ꯁꯥꯊꯧ꯫ ꯂꯥꯟꯃꯤ ꯃꯌꯥꯝꯅ ꯐꯨꯕ ꯅꯦꯠꯄ ꯀꯥꯎꯕ ꯇꯧꯕꯗꯨꯗꯒꯤ ꯑꯥꯒꯤ ꯃꯇꯝꯒ ꯑꯣꯏꯁꯤꯜꯂꯛꯄꯅꯤ, ꯐꯤꯕꯝ ꯑꯁꯨꯛ ꯌꯧꯅ ꯊꯤꯅ ꯁꯣꯛꯈꯤꯕꯅꯤ꯫ ꯆꯤꯡꯉꯥꯔꯩ ꯃꯄꯤ ꯇꯥꯅ ꯇꯦꯡꯊꯥꯅ ꯑꯣꯏꯅ ꯀꯞ ꯍꯧꯔꯛꯂꯤ꯫ ꯃꯗꯨꯗꯒꯤꯗꯤ ꯁꯪꯕꯥꯏ ꯂꯩꯃꯅ ꯌꯥꯔꯔꯣꯏ ꯍꯥꯏꯔꯗꯨꯅ ꯊꯔꯥꯏꯅꯨ ꯑꯃꯗꯤ ꯂꯥꯏꯖꯤꯡꯍꯟꯅ ꯅꯝꯐꯨꯗ ꯆꯤꯡꯉꯥꯔꯩꯕꯨ ꯁꯝꯂꯔꯒ ꯄꯨꯊꯣꯔꯛꯂꯤ ꯌꯨꯝꯗꯨꯗꯒꯤ꯫ ꯁꯪꯕꯥꯏ ꯂꯩꯃꯅ ꯄꯣꯠꯁꯤꯡꯗꯨ ꯌꯣꯝꯂꯔꯦ꯫ ꯑꯗꯨꯒ ꯄꯠꯄ ꯂꯝꯕꯤ ꯇꯥꯕꯗꯨ ꯇꯝꯅ ꯂꯥꯛꯂꯤ꯫ ꯑꯁꯣꯝꯗꯅ ꯅꯣꯡꯉꯥꯜꯂꯝꯗꯥꯏꯒꯤ ꯃꯇꯝ ꯌꯧꯔꯛꯄꯗꯨꯗ ꯂꯥꯟꯃꯤꯁꯤꯡꯅ ꯆꯪꯂꯛꯄ ꯃꯇꯝꯗ ꯂꯩꯔꯝꯗ꯭ꯔꯦ ꯆꯤꯡꯉꯥꯔꯩꯗꯤ꯫ ꯃꯗꯨꯗꯒꯤ ꯍꯦꯛꯇ ꯂꯥꯟꯃꯤ ꯃꯌꯥꯝꯗꯨ ꯃꯤꯠꯁꯤꯡ ꯅꯥꯁꯤꯡꯅ ꯀꯔꯥꯏ ꯆꯠꯈ꯭ꯔꯕꯅꯣ ꯍꯥꯏꯗꯅ ꯂꯥꯎꯅꯔꯛꯏ꯫ ꯃꯊꯪ ꯃꯊꯪ ꯆꯤꯡꯉꯥꯔꯩꯒꯤ ꯃꯌꯨꯝ ꯃꯨꯡꯕ ꯃꯔꯥꯟꯌꯥꯏ ꯇꯝꯅ ꯂꯥꯟꯃꯤꯁꯤꯡꯗꯨ ꯀꯥꯎ ꯊꯥꯕꯒꯨꯝ ꯊꯥꯅ ꯆꯦꯟꯁꯤꯟꯅꯔꯛꯂꯤꯗꯨ꯫ ꯑꯗꯨꯕꯨ ꯃꯌꯨꯝ ꯑꯗꯨꯗꯗꯤ ꯑꯁꯤꯕ ꯍꯛꯆꯥꯡꯈꯛ ꯂꯩꯔꯝꯂꯦ ꯁꯥꯊꯧꯕꯒꯤ꯫ ꯑꯇꯩ ꯀꯅꯥꯁꯨ ꯂꯩꯔꯝꯗ꯭ꯔꯦ꯫ ꯊꯔꯥꯏꯅꯨ, ꯂꯥꯏꯖꯤꯡꯍꯟ, ꯁꯪꯕꯥꯏ ꯂꯩꯃꯗꯤ ꯑꯁꯣꯝꯗ ꯃꯇꯥ ꯑꯗꯨꯕꯨ ꯂꯝꯂꯦꯟ ꯂꯥꯞꯅ ꯆꯠꯈꯤꯅꯕꯅꯤ ꯍꯥꯏꯗꯅ ꯊꯤꯟꯕ ꯊꯣꯔꯛꯄꯅ ꯄꯠꯄꯥ ꯂꯝꯕꯤꯗꯨꯗꯒꯤ ꯁꯨꯝ ꯂꯥꯛꯄꯅ ꯀꯦꯀꯦ ꯃꯣꯏꯔꯥꯡ ꯂꯩꯄꯥꯛ ꯂꯥꯜꯂꯛꯂꯦ꯫ ꯐꯨꯕꯂꯥ ꯀꯧꯕ ꯂꯝꯂꯦꯟ ꯂꯝꯗꯝ ꯃꯄꯥ ꯑꯗꯨ ꯌꯧꯁꯤꯜꯂꯛꯂꯕꯅꯤ꯫ ꯑꯁꯣꯝꯗꯅ ꯀꯦꯀꯦ ꯃꯣꯏꯔꯥꯡ ꯂꯩꯄꯥꯛꯇ ꯁꯒꯣꯜ ꯂꯥꯟꯄꯥꯎ ꯆꯦꯜꯂꯗꯅ ꯌꯨꯝꯊꯣꯡ ꯈꯨꯗꯤꯡꯃꯛꯇ ꯃꯇꯥꯔꯣꯏꯁꯤꯡ ꯑꯗꯨꯒꯤ ꯃꯌꯨꯝ ꯐꯥꯎ ꯌꯥꯎꯅ ꯆꯪ ꯆꯪꯗꯅ ꯊꯤꯔꯤ꯫ ꯃꯍꯥꯛꯀ ꯂꯨꯅ ꯆꯥꯟꯅ ꯇꯤꯟꯅꯖꯕꯤ ꯃꯇꯥꯔꯣꯏ ꯑꯍꯨꯝꯗꯣ ꯐꯪꯗ꯭ꯔꯕꯗꯨꯗꯗꯤ ꯃꯈꯣꯏ ꯑꯍꯨꯝꯒ ꯆꯠꯂꯝꯒꯅꯤ ꯍꯥꯏꯗꯅ ꯃꯈꯣꯏ ꯑꯍꯨꯝꯒꯤ ꯈꯣꯡꯒꯨꯜ ꯂꯤꯅ ꯊꯤꯅ ꯌꯥꯡ ꯂꯥꯟꯃꯤꯁꯤꯡ ꯑꯗꯨ ꯆꯠꯈ꯭ꯔꯦ꯫ ꯁꯣꯝꯗꯅ ꯀꯝꯗꯧꯔꯤ? ꯋꯥꯈꯜ ꯇꯥꯗꯅ ꯂꯩꯅꯨꯡ ꯀꯩꯁꯨꯝ ꯁꯪ ꯑꯗꯨꯗ ꯃꯪꯗꯨꯅ ꯂꯩꯔꯔꯕ, ꯃꯁꯥꯗꯨ ꯇꯔꯪ ꯆꯠꯂꯔꯕ ꯂꯣꯌꯨꯝꯕ ꯂꯩꯅꯨꯡ ꯀꯩꯁꯨꯝ ꯁꯪꯒꯤ ꯊꯣꯡꯗꯣ ꯍꯥꯡꯗꯣꯔꯛꯂꯤ꯫ ꯑꯗꯨꯒ ꯐꯜ ꯂꯥꯎꯅ ꯆꯣꯡꯊꯔꯛꯂꯤ ꯃꯪꯂꯦꯝ꯫ "ꯂꯣꯌꯨꯝꯕ, ꯂꯣꯌꯨꯝꯕ!" ꯂꯥꯟꯃꯤꯁꯤꯡ ꯁꯅꯥ ꯀꯣꯅꯨꯡ ꯑꯁꯤꯗ ꯂꯩꯇꯕꯤ ꯅꯨꯄꯤꯆꯥꯗꯨꯕꯨ ꯊꯤꯕ ꯆꯠꯅꯈꯤꯕꯒꯤ ꯇꯥꯟꯖꯥ ꯂꯧꯔꯒ ꯃꯪꯂꯦꯝ ꯆꯪꯉꯛꯂꯤꯕꯅꯤ꯫ ꯀꯩꯁꯨꯝ ꯁꯪꯒꯤ ꯁꯣ ꯊꯝꯐꯝ ꯁꯣꯁꯪꯗꯨꯗꯒꯤ ꯃꯍꯥꯛꯅ ꯀꯩꯁꯨꯝ ꯁꯪꯒꯤ ꯁꯣ ꯑꯁꯤꯕꯨ ꯂꯧꯔꯦ ꯍꯥꯏꯔꯒ ꯍꯥꯡꯗꯣꯛꯂꯤꯕꯅꯤ꯫ ꯂꯣꯌꯨꯝꯕ ꯃꯁꯥꯗꯨ ꯇꯔꯪ ꯃꯔꯪ ꯑꯃ ꯆꯠꯂꯦ꯫ ꯃꯅꯥꯛ ꯑꯗꯨꯗ ꯁꯤꯛꯄꯗꯗꯤ ꯁꯤꯔꯣꯏꯗꯕ ꯂꯤꯟ ꯀꯣꯡꯒꯥꯏ ꯂꯩꯔꯝꯃꯤ꯫ ꯁꯤꯗꯁꯨ ꯅꯠꯇꯅ ꯎꯆꯤ ꯀꯌꯥꯁꯨ ꯂꯤꯟꯁꯤꯡꯗꯨꯒ ꯆꯤꯛꯊꯠꯅꯗꯅ ꯂꯩꯔꯤ꯫ ꯃꯐꯝ ꯑꯁꯤꯗ ꯁꯨꯗꯕ ꯂꯩꯇ꯭ꯔꯦ, ꯑꯃꯣꯠ ꯑꯀꯥꯏꯅ ꯊꯜꯂꯤ꯫ ꯃꯗꯨꯗꯒꯤ ꯃꯪꯂꯦꯝ ꯂꯣꯌꯨꯝꯕꯕꯨ ꯆꯤꯡꯈꯠꯂꯔꯒ ꯂꯩꯅꯨꯡ ꯀꯩꯁꯨꯝ ꯁꯪꯗꯨꯗꯒꯤ ꯊꯣꯔꯛꯂꯤ꯫ ꯑꯗꯨꯒ ꯃꯪꯂꯦꯝꯅ, "ꯂꯣꯌꯨꯝꯕ, ꯂꯥꯛꯂꯣ, ꯅꯍꯥꯛꯀꯤ ꯅꯨꯡꯁꯤꯖꯕꯤ ꯆꯤꯡꯉꯥꯔꯩ ꯍꯧꯖꯤꯛ ꯃꯐꯝꯁꯦ ꯊꯥꯗꯣꯛꯇꯨꯅ ꯅꯥꯟꯊꯣꯛꯂꯒ ꯆꯠꯈ꯭ꯔꯕꯅꯤ꯫ ꯃꯍꯥꯛꯅ ꯂꯩꯔꯝꯒꯗꯕ ꯃꯐꯝ ꯑꯩꯅ ꯈꯪꯏ꯫ ꯅꯪꯕꯨꯁꯨ ꯃꯐꯝ ꯑꯗꯨ ꯇꯝꯅ ꯄꯨꯔꯒꯗꯕꯅꯤ꯫ ꯂꯥꯛꯂꯣ꯫" ꯂꯣꯌꯨꯝꯕ ꯃꯀꯣꯛꯇꯨ ꯇꯔꯪ ꯆꯠꯅ ꯃꯃꯤꯠ ꯃꯅꯥ ꯑꯗꯨꯕꯨ ꯃꯌꯦꯛ ꯁꯦꯡꯅ ꯄꯥꯡꯕ ꯉꯝꯗ꯭ꯔꯦ꯫ ꯃꯁꯥꯗꯨ ꯄꯗ꯭ꯔꯥꯛ ꯇꯥꯔꯦ꯫ ꯃꯗꯨꯗꯒꯤ ꯃꯪꯂꯦꯝ ꯃꯍꯥꯛꯀꯤ ꯐꯤꯖꯤꯗ ꯌꯦꯞꯂꯔꯤꯕ ꯀꯔꯤꯒꯨꯝꯕ ꯑꯃꯈꯛ ꯄꯨꯊꯣꯔꯛꯂꯒ ꯃꯌꯥ ꯑꯗꯨꯗ ꯏꯟꯁꯤꯟꯅ ꯂꯣꯌꯨꯝꯕꯕꯨ ꯌꯣꯠꯍꯜꯂꯝꯃꯤ꯫ ꯊꯪꯅꯕ ꯃꯤꯀꯨꯞꯇ ꯂꯣꯌꯨꯝꯕ ꯋꯥꯈꯜ ꯈꯖꯤꯛ ꯈꯖꯤꯛ ꯇꯥꯔꯛꯂꯤ꯫ ꯃꯗꯨꯗꯒꯤ ꯃꯪꯂꯦꯝꯅ ꯁꯝꯂꯔꯗꯨꯅ ꯁꯅꯥ ꯀꯣꯅꯨꯡ ꯑꯁꯤꯒꯤ ꯃꯤ ꯎꯔꯣꯏꯗꯕ ꯅꯥꯛꯆꯦꯞ ꯂꯝꯕꯤ ꯑꯁꯣꯝꯗ ꯂꯥꯛꯂꯤ꯫ ꯃꯪꯂꯦꯝꯅ ꯍꯥꯟꯅꯗꯒꯤ ꯍꯦꯛ ꯂꯥꯛꯄꯒ ꯊꯧꯕ ꯌꯥꯔꯒꯗꯕꯅꯤ ꯍꯥꯏꯗꯅ ꯁꯒꯣꯜ ꯑꯃ ꯊꯝꯂꯤꯕꯗꯨꯒꯤ ꯃꯊꯛꯇ ꯂꯣꯌꯨꯝꯕꯕꯨ ꯆꯤꯡꯈꯠꯂꯤ꯫ ꯑꯗꯨꯒ ꯂꯝꯂꯦꯟ ꯀꯨꯝꯕꯤ ꯃꯥꯏꯀꯩ ꯇꯝꯅ ꯁꯒꯣꯜꯗꯨ ꯊꯧꯔꯒ ꯂꯥꯛꯂꯔꯦ꯫ ꯂꯝꯂꯦꯟ ꯀꯨꯝꯕꯤ ꯇꯨꯔꯦꯟ ꯄꯥꯜ ꯑꯗꯨ ꯇꯝꯅ ꯊꯧꯔꯒ ꯂꯥꯛꯂꯤ꯫ ꯇꯨꯔꯦꯟ ꯄꯥꯜ ꯑꯗꯨꯗ ꯂꯣꯌꯨꯝꯕꯕꯨ ꯐꯖꯅ ꯄꯨꯊꯔꯔꯦ ꯍꯥꯏꯔꯒ ꯃꯁꯥ ꯄꯨꯝꯅꯃꯛ ꯏꯁꯤꯡꯅ ꯃꯪꯂꯦꯝꯅ ꯂꯨꯞꯊꯣꯛꯂꯤ꯫ ꯋꯥꯈꯜ ꯇꯥꯔꯛꯂꯗꯨꯅ ꯃꯪꯂꯦꯝꯗ, "ꯃꯪꯂꯦꯝ, ꯀꯗꯥꯏꯗꯅꯣ ꯑꯩꯈꯣꯏꯅ ꯂꯩꯔꯤꯕ? ꯑꯩꯒꯤ ꯆꯤꯡꯉꯥꯔꯩꯗꯤ, ꯑꯩꯒꯤ ꯆꯤꯡꯉꯥꯔꯩꯗꯤ?" ꯃꯪꯂꯦꯝꯅ, "ꯁꯅꯥ ꯏꯕꯨꯡꯉꯣ, ꯑꯃꯨꯛꯇ ꯇꯞꯊꯕꯤꯈꯣ꯫ ꯅꯅꯥꯏꯅ ꯁꯣꯏꯗꯅꯃꯛꯀꯤ ꯆꯤꯡꯉꯥꯔꯩꯒꯤ ꯃꯅꯥꯛ ꯇꯝꯅ ꯁꯅꯥ ꯏꯕꯨꯡꯉꯧꯕꯨ ꯊꯤꯟꯖꯒꯅꯤ꯫ ꯀꯔꯤꯒꯤꯗꯃꯛꯇ ꯄꯨꯡꯖꯥ ꯃꯇꯝ ꯈꯖꯤꯛ ꯉꯥꯏ ꯉꯝꯗ꯭ꯔꯤꯕꯅꯣ? ꯃꯪꯂꯦꯝ, ꯑꯩꯅ ꯂꯩꯔꯤꯕꯁꯤ ꯀꯗꯥꯏꯗꯅꯣ? ꯑꯩꯒꯤ ꯊꯋꯥꯏꯒꯤ ꯃꯕꯦꯝꯃ ꯆꯤꯡꯉꯥꯔꯩꯅ ꯂꯝꯂꯦꯟ ꯀꯔꯣꯝꯗ ꯂꯩꯈ꯭ꯔꯕ? ꯏꯄꯥꯕꯨꯡ ꯅꯤꯡꯊꯧꯒꯤ ꯈꯨꯕꯥꯡ ꯌꯥꯏꯗ ꯇꯥꯔꯗꯨꯅ, ꯃꯁꯥ ꯄꯨꯝꯅꯃꯛ ꯏꯍꯤꯡ ꯍꯤꯡꯁꯥꯅ ꯆꯩꯔꯥꯛ ꯄꯤꯔꯗꯨꯅ ꯃꯍꯥꯛꯄꯨ ꯂꯩꯔꯤꯕ꯭ꯔꯥ? ꯀꯩꯁꯨꯝꯁꯪꯗ ꯊꯝꯂꯤꯕ꯭ꯔꯣ ꯃꯍꯥꯛꯄꯨ? ꯅꯠꯇꯦ, ꯅꯠꯇꯦ, ꯁꯅꯥ ꯏꯕꯨꯡꯉꯣ꯫ ꯂꯝꯂꯦꯟ ꯐꯨꯕꯂꯥ ꯃꯥꯏꯀꯩ ꯄꯥꯡꯈ꯭ꯔꯕꯅꯤ꯫ ꯃꯍꯥꯛꯀꯤ ꯂꯣꯠꯐꯝ ꯂꯩꯐꯝ ꯑꯃ ꯑꯩꯈꯣꯏ ꯁꯪꯕꯥꯏ ꯂꯩꯃꯅ ꯇꯧꯔꯒ ꯁꯤꯜꯂꯔꯕꯅꯤ꯫ ꯃꯐꯝ ꯑꯗꯨꯗ ꯁꯣꯏꯗꯅ ꯂꯩꯔꯝꯒꯅꯤ꯫ ꯑꯗꯨꯕꯨ ꯍꯧꯖꯤꯛ ꯃꯐꯝ ꯑꯗꯨꯗ ꯆꯠꯄ ꯌꯥꯈꯤꯔꯣꯏ꯫ ꯀꯦꯒꯦ ꯃꯣꯏꯔꯥꯡ ꯂꯩꯄꯥꯛꯀꯤ ꯅꯤꯡꯊꯧꯒꯤ ꯂꯥꯟꯃꯤ ꯀꯌꯥꯅ ꯃꯐꯝ ꯈꯨꯗꯤꯡꯃꯛ ꯁꯤꯟꯅ ꯆꯥꯏꯈ꯭ꯔꯦ꯫ ꯂꯝꯂꯦꯟ ꯀꯨꯝꯕꯤ ꯃꯥꯏꯀꯩ ꯇꯝꯅ ꯀꯨꯝꯊꯔꯛꯂꯦ ꯍꯥꯏꯔꯒ ꯇꯨꯔꯦꯟ ꯄꯥꯟꯁꯤꯗ ꯂꯩꯔꯤꯕꯅꯤ꯫ ꯆꯤꯛꯊ ꯏꯪꯊꯔꯛꯂꯕ ꯃꯇꯝ ꯉꯥꯏꯈꯤꯗꯨꯅ ꯑꯩꯈꯣꯏ ꯆꯠꯁꯤ꯫ ꯁꯣꯏꯗꯅꯃꯛꯀꯤ ꯃꯐꯝ ꯑꯗꯨ ꯇꯝꯅ ꯑꯩꯅ ꯄꯨꯒꯅꯤꯌꯦ꯫ ꯁꯅꯥ ꯏꯕꯨꯡꯉꯣ, ꯑꯩꯒꯤꯗꯤ ꯅꯤꯡꯊꯧ ꯑꯣꯏꯔꯤꯕ ꯑꯩꯅ ꯁꯣꯏꯗꯅ ꯄꯨꯒꯅꯤ꯫ ꯃꯐꯝ ꯑꯁꯤꯗ ꯁꯅꯥ ꯏꯕꯨꯡꯉꯣ ꯉꯥꯏꯍꯥꯛ ꯄꯣꯊꯥꯕꯤꯔꯝꯃꯨ꯫ ꯁꯅꯥ ꯏꯕꯨꯡꯉꯣꯅ ꯂꯨꯛ ꯍꯥꯕꯤꯅꯕ ꯅꯅꯥꯏ ꯀꯔꯤ ꯀꯔꯤꯅꯣ ꯑꯀꯣꯏꯕꯁꯤꯗꯒꯤ ꯅꯤꯔꯨꯈꯤꯒꯦ, ꯊꯤꯔꯨꯈꯤꯒꯦ꯫ ꯁꯤ ꯍꯥꯏꯔꯒ ꯃꯪꯂꯦꯝ ꯂꯣꯌꯦꯝꯕꯕꯨ ꯃꯀꯣꯛ ꯂꯨꯔꯨꯛꯅ ꯈꯨꯔꯨꯝꯂꯝꯂꯤ ꯍꯥꯏꯔꯒ ꯊꯣꯛꯈꯤ꯫ ꯀꯨꯝꯕꯤꯒꯤ ꯐꯖꯔꯕ ꯆꯤꯛꯂꯔꯕ ꯇꯨꯔꯦꯟ ꯕꯥꯜ ꯑꯗꯨꯗ ꯐꯝꯂꯔꯦ ꯍꯥꯏꯔꯒ ꯂꯣꯌꯨꯝꯕ ꯍꯤꯛꯅ ꯍꯤꯛꯅ ꯀꯞꯂꯤ꯫ ꯇꯨꯔꯦꯟ ꯕꯥꯜ ꯑꯁꯤꯒꯤ ꯑꯀꯣꯏꯕ ꯂꯝꯂꯦꯟ ꯂꯝꯍꯥꯡ ꯉꯥꯛꯇꯅꯤ꯫ ꯐꯖꯈ꯭ꯔꯕ ꯃꯐꯝ ꯑꯁꯤꯗ ꯁꯅꯥ ꯏꯕꯨꯡꯉꯣ ꯃꯍꯥꯛꯅ ꯄꯤꯔꯥꯡ ꯇꯥꯅ ꯇꯦꯡꯊꯥꯕꯗꯤ ꯆꯦꯟꯊꯔꯤꯕ ꯏꯆꯦꯜ ꯑꯗꯨꯗ ꯌꯥꯎꯅ ꯏꯆꯦꯜ ꯃꯔꯛ ꯑꯗꯨꯗ ꯄꯤꯔꯥꯡꯗꯨ ꯇꯤꯟꯈ꯭ꯔꯦ꯫ ꯄꯦꯟꯗꯕꯒꯤ ꯉꯥꯏꯍꯥꯛꯀꯤ ꯃꯇꯨꯡꯗ ꯃꯪꯂꯦꯝ ꯆꯥꯅ ꯊꯛꯅꯕ ꯀꯔꯤ ꯀꯔꯤꯅꯣ ꯄꯨꯗꯨꯅ ꯂꯥꯛꯂꯦ꯫ ꯑꯗꯨꯒ ꯂꯣꯌꯨꯝꯕꯒ ꯃꯈꯣꯏ ꯑꯅꯤ ꯆꯥꯃꯤꯟꯅꯔꯝꯃꯤ꯫ ꯁꯟꯙ꯭ꯌꯥ ꯌꯥꯆꯪꯂꯛꯄꯒꯤ ꯃꯇꯝꯅꯤ꯫ ꯀꯦꯒꯦ ꯃꯣꯏꯔꯥꯡ ꯂꯩꯄꯥꯛꯀꯤ ꯅꯤꯡꯊꯧ ꯃꯅꯥꯏꯁꯤꯡꯅ ꯃꯣꯏꯔꯥꯡ ꯁꯔꯥꯁꯅ ꯊꯤꯔꯔꯕꯁꯨ ꯐꯪꯗ꯭ꯔꯦ꯫ ꯊꯔꯥꯏꯅꯨ ꯂꯥꯏꯖꯤꯡꯍꯟ ꯁꯪꯕꯥꯏ ꯂꯩꯃ ꯃꯈꯣꯏꯒꯤ ꯏꯃꯨꯡ ꯃꯅꯨꯡꯒꯤ ꯃꯤꯑꯣꯏꯁꯤꯡꯕꯨ ꯂꯣꯏꯅ ꯀꯧꯈꯠꯂꯒ ꯅꯤꯡꯊꯧ ꯀꯦꯀ꯭ꯔꯨ ꯁꯅꯥꯒꯤ ꯃꯃꯥꯡꯗ ꯈꯨꯔꯨ ꯈꯨꯗꯛ ꯂꯩꯃꯥꯏꯗ ꯀꯨꯜꯍꯜꯂꯒ ꯃꯈꯨꯠ ꯇꯨꯡꯕꯨꯅꯅ ꯄꯨꯜꯂꯔꯦ ꯍꯥꯏꯔꯒ ꯊꯝꯂꯤ꯫ ꯑꯀꯣꯏꯕꯗ ꯂꯥꯟꯃꯤꯁꯤꯡꯅ ꯃꯈꯨꯠꯇ ꯈꯨꯠꯂꯥꯏ ꯃꯇꯤꯛ ꯆꯥꯅ ꯄꯥꯏꯔꯒ ꯌꯦꯛꯅꯕ ꯑꯃꯕꯨ ꯂꯥꯟꯕꯥꯅꯒꯗꯕꯒꯤ ꯃꯑꯣꯡꯗ ꯂꯩꯔꯤ꯫ ꯀꯦꯀꯨ ꯁꯅꯥ ꯅꯤꯡꯊꯧ ꯃꯈꯨꯠ ꯇꯨꯡꯕꯨꯅꯅ ꯄꯨꯜꯂꯔꯒ ꯈꯣꯏꯁꯤꯡ ꯑꯗꯨꯒꯤ ꯃꯃꯥꯡꯗ ꯍꯪꯒꯠ ꯍꯟꯗꯥ ꯆꯠꯂꯤ꯫ ꯑꯗꯨꯒ ꯑꯁꯨꯝꯅ, "ꯅꯈꯣꯏ ꯅꯨꯄꯤ ꯃꯆꯥ ꯑꯍꯨꯝꯗꯨꯒꯤ ꯏꯃꯨꯡ ꯃꯅꯨꯡ ꯅꯠꯇ꯭ꯔꯥ? ꯀꯔꯤꯒꯨꯝꯕ ꯆꯤꯉꯥꯔꯩꯕꯨ ꯑꯩꯒꯤ ꯈꯨꯠꯇ ꯑꯃꯨꯛ ꯍꯟꯅ ꯁꯤꯅꯕ ꯉꯝꯗ꯭ꯔꯕꯗꯤ, ꯍꯌꯦꯡ ꯀꯣꯔꯧ ꯅꯨꯃꯤꯠꯇ ꯅꯈꯣꯏ ꯏꯃꯨꯡ ꯃꯅꯨꯡ ꯇꯨꯝꯅ ꯍꯥꯠꯀꯅꯤ꯫ ꯑꯗꯨꯒ ꯂꯩꯁꯥ ꯃꯆꯥ ꯊꯔꯥꯏꯅꯨ, ꯂꯥꯏꯆꯤꯡꯍꯟ, ꯁꯪꯕꯥꯏ ꯂꯩꯃ, ꯃꯈꯣꯏꯕꯨꯁꯨ ꯑꯩꯅ ꯍꯦꯛ ꯐꯪꯕꯒ ꯂꯨꯔꯦꯜ ꯂꯨꯊꯨ ꯀꯛꯅ ꯍꯥꯠꯀꯅꯤ꯫ ꯆꯤꯉꯥꯔꯩꯕꯨ ꯀꯔꯤꯒꯤꯗꯃꯛꯇ ꯅꯈꯣꯏꯅ ꯇꯦꯡꯕꯥꯡꯂꯤ? ꯀꯦꯀꯨ ꯁꯅꯥ ꯅꯤꯡꯊꯧ ꯑꯩꯅ ꯍꯥꯏꯈ꯭ꯔꯕꯗꯤ ꯂꯣꯏꯔꯦ꯫ ꯑꯩꯅ ꯍꯥꯏꯈ꯭ꯔꯕꯗꯨꯃꯛ ꯄꯥꯡꯊꯣꯛꯇꯕ ꯇꯧꯗꯕ ꯁꯨꯡꯌꯥꯃꯛ ꯌꯥꯔꯤ꯫ ꯃꯁꯤ ꯅꯈꯣꯏꯅ ꯉꯁꯤ ꯐꯥꯎꯕ ꯈꯪꯗ꯭ꯔꯤꯕ꯭ꯔꯥ? ꯀꯅꯥ ꯀꯅꯥ ꯂꯩ? ꯃꯅꯝ ꯇꯠꯅ ꯂꯤꯆꯩ ꯃꯔꯝ ꯇꯥꯍꯜꯂꯨ꯫ ꯏ ꯍꯥꯊꯔꯛꯇ꯭ꯔꯤ ꯐꯥꯎꯕ ꯃꯈꯣꯏ ꯂꯣꯏꯅꯃꯛ ꯑꯉꯥꯡ ꯅꯨꯕꯤꯗꯒꯤ ꯍꯧꯔꯒ ꯂꯤꯆꯩ ꯀꯥꯔꯟ ꯆꯟꯒꯗꯕꯅꯤ꯫" ꯍꯥꯏꯈꯤꯕꯒ ꯂꯣꯏꯅꯅ ꯅꯤꯡꯊꯧ ꯂꯥꯟꯃꯤꯁꯤꯡ ꯑꯗꯨ ꯊꯣꯔꯛꯂꯒ ꯏꯃꯨꯡ ꯃꯅꯨꯡ ꯃꯈꯣꯏ ꯑꯍꯨꯝꯗꯣ ꯇꯞ ꯇꯥꯉꯩ ꯐꯨꯊꯔꯤ꯫ ꯁꯦꯂꯨꯡꯕ, ꯀꯣꯅꯨꯡ ꯑꯃꯥꯏꯕ ꯑꯃꯗꯤ ꯂꯥꯟꯃꯤꯒꯤ ꯂꯨꯆꯤꯡ ꯄꯨꯔꯦꯜ ꯑꯇꯣꯞ ꯑꯇꯣꯞꯄ ꯊꯧꯒꯥꯏꯔꯣꯏ ꯄꯨꯀꯣꯛ ꯀꯌꯥꯗꯨꯁꯨ ꯌꯦꯡꯕꯗꯣ ꯉꯝꯗ꯭ꯔꯦꯗꯣ꯫ ꯑꯗꯨꯕꯨ ꯃꯈꯣꯏꯅ ꯍꯥꯏꯖ ꯅꯣꯟꯖꯕꯗꯤ ꯉꯝꯗ ꯃꯃꯤꯠꯇꯒꯤ ꯃꯄꯤ ꯇꯥꯅ ꯈꯥꯡ꯫ ꯌꯥꯆꯪꯂꯛꯄꯒꯤ ꯃꯇꯝ ꯑꯁꯤꯗ ꯁꯤꯛꯅꯔꯕ ꯂꯧꯁꯪ ꯑꯗꯨꯗ ꯅꯨꯖꯥ ꯑꯣꯏꯕꯤ ꯃꯈꯣꯏ ꯃꯔꯤꯗꯨ ꯌꯧꯔꯛꯂꯤ꯫ ꯄꯨꯔꯛꯂꯤꯕ ꯄꯣꯠ ꯆꯩꯗꯤ ꯆꯤꯉꯥꯔꯩꯒꯤ ꯄꯣꯠ ꯆꯩ ꯈꯛꯇꯅꯤ꯫ ꯃꯈꯣꯏ ꯑꯍꯨꯝ ꯃꯔꯤꯒꯤ ꯆꯥꯅ ꯊꯛꯅꯕꯁꯨ ꯌꯥꯎꯔꯛꯄ ꯅꯠꯇꯦ꯫ ꯁꯤꯛꯂꯔꯕ ꯃꯐꯝ ꯑꯗꯨꯗ ꯆꯤꯉꯥꯔꯩꯗ ꯅꯠꯇꯅ ꯃꯈꯣꯏ ꯑꯍꯨꯝꯁꯨ ꯃꯃꯤꯠꯇꯒꯤ ꯃꯄꯤ ꯇꯥꯅ ꯀꯞꯂꯤ꯫ ꯈꯪꯂꯔꯦ꯫ ꯂꯥꯏꯆꯤꯡꯍꯟꯅ ꯍꯥꯏꯔꯛꯏ, "ꯏꯇꯥ, ꯑꯩꯈꯣꯏ ꯌꯨꯝꯗ ꯑꯃꯨꯛ ꯍꯟꯅ ꯆꯠꯄ ꯉꯝꯃꯔꯣꯏ, ꯆꯪꯕ ꯉꯝꯃꯔꯣꯏ꯫" ꯁꯪꯕꯥꯏ ꯂꯩꯃꯅ, "ꯀꯔꯤꯒꯤꯗꯃꯛꯇ ꯉꯝꯂꯣꯏꯗ꯭ꯔꯤꯕꯅꯣ ꯏꯇꯥ? ꯃꯐꯝ ꯑꯁꯤꯗ ꯏꯇꯥ ꯆꯤꯉꯥꯔꯩꯕꯨ ꯃꯇꯝ ꯈꯔ ꯂꯩꯅꯅꯕꯒꯤꯗꯃꯛꯇ ꯑꯩꯈꯣꯏꯅ ꯁꯤꯜꯂꯝꯂꯒ ꯀꯦꯀꯦ ꯃꯣꯏꯔꯥꯡ ꯂꯩꯄꯥꯛꯇ ꯑꯩꯈꯣꯏ ꯑꯍꯨꯝ ꯍꯟꯈꯤꯒꯗꯕꯅꯤ꯫" ꯊꯔꯥꯏꯅꯨꯅ, "ꯅꯠꯇꯦ, ꯅꯠꯇꯦ, ꯁꯪꯕꯥꯏ ꯂꯩꯃ, ꯑꯩꯈꯣꯏꯕꯨꯁꯨ ꯏꯅꯤꯡꯊꯧꯅ ꯁꯣꯏꯗꯅꯃꯛꯀꯤ ꯀꯣꯏꯊꯤ ꯊꯤꯔꯝꯂꯒꯅꯤ꯫ ꯃꯇꯥꯔꯣꯏ ꯑꯃꯒꯤ ꯈꯣꯡꯒꯨꯜ ꯂꯤꯕ ꯑꯣꯏꯅ ꯑꯩꯈꯣꯏꯁꯨ ꯂꯣꯏꯅꯃꯛ ꯊꯤꯔꯝꯂꯒꯗꯕꯅꯤ꯫" ꯁꯪꯕꯥꯏ ꯂꯩꯃꯅ, "ꯑꯗꯨꯗ ꯀꯔꯤꯒꯤ ꯅꯥꯆꯨꯡꯒꯅꯤ ꯏꯇꯥ? ꯑꯩꯈꯣꯏꯁꯨ ꯑꯩꯈꯣꯏꯒꯤ ꯉꯝꯅꯅꯕ ꯄꯨꯟꯁꯤꯗ ꯍꯤꯡꯒꯗꯕꯅꯤ꯫ ꯀꯦꯀꯦ ꯅꯤꯡꯊꯧ ꯀꯦꯀ꯭ꯔꯨ ꯁꯅꯥ ꯅꯥꯄꯜꯅ ꯌꯣꯝꯂꯕ ꯅꯤꯡꯊꯧ ꯃꯍꯥꯛꯀꯤ ꯃꯈꯥꯗ ꯂꯩꯕꯗ ꯆꯣꯛꯊꯕ ꯐꯥꯎꯔꯦ꯫ ꯉꯁꯤꯗ ꯅꯠꯇꯦ, ꯃꯃꯥꯡ ꯃꯃꯥꯡꯗ ꯃꯔꯥꯜ ꯂꯩꯇ꯭ꯔꯕ ꯈꯨꯟꯖꯥꯁꯤꯡꯕꯨ ꯃꯍꯥꯛꯅ ꯑꯣꯠ ꯅꯩꯕꯤꯈꯤꯕ, ꯂꯩꯔꯛ ꯈꯨꯂꯛꯇ ꯃꯁꯥꯗ ꯊꯧꯔꯤ ꯊꯨꯅ ꯁꯣꯔꯣ ꯁꯣꯔꯣ ꯆꯤꯡꯅ ꯍꯥꯠꯈꯤꯕ ꯀꯣꯡꯒꯥꯏ꯫ ꯃꯗꯨꯁꯤꯡ ꯑꯗꯨꯕꯨ ꯀꯌꯥꯝ ꯀꯨꯏꯅ ꯑꯩꯈꯣꯏꯅ ꯀꯨꯝꯍꯩ ꯑꯃꯒꯨꯝ ꯌꯦꯡꯅ ꯂꯦꯟꯈꯤꯒꯗꯧꯔꯤꯕꯅꯣ? ꯑꯩꯗꯤ ꯍꯧꯖꯤꯛ ꯅꯤꯡꯊꯧ ꯀꯦꯀ꯭ꯔꯨ ꯁꯤꯅꯥꯒꯤ ꯃꯊꯛꯇ ꯂꯥꯟ ꯍꯧꯕ ꯄꯥꯝꯃꯤ꯫" ꯊꯔꯥꯏꯉꯨ ꯂꯥꯏꯖꯤꯡꯍꯟꯁꯨ ꯌꯦꯡꯅꯔꯒ ꯍꯥꯏꯔꯤꯕꯗꯨꯃꯛ ꯄꯥꯝꯂꯝꯃꯤ꯫ ꯃꯝꯁꯤꯜꯂꯛꯂꯕ ꯃꯇꯝ ꯑꯁꯤꯗ ꯃꯈꯣꯏ ꯃꯔꯤ ꯑꯗꯨ ꯂꯣꯛꯇꯥꯛ ꯇꯣꯔꯕꯥꯜ ꯑꯗꯨꯗ ꯀꯔꯤ ꯀꯔꯤ ꯆꯥꯕ ꯊꯛꯄ ꯌꯥꯕꯒꯦ ꯍꯥꯏꯗꯅ ꯊꯤꯔꯤꯗꯨ ꯉꯥꯜꯂꯔꯕ ꯊꯥꯕꯜꯒꯤ ꯃꯉꯥꯜꯗꯨꯗ꯫ ꯃꯇꯝ ꯑꯁꯤꯗ ꯂꯣꯛꯇꯥꯛ ꯇꯣꯔꯕꯥꯜ ꯑꯗꯨꯗ ꯆꯥꯔꯤꯕ ꯂꯦꯝꯂꯩ ꯉꯥꯁꯤꯡꯗꯤ ꯅꯨꯡꯖꯥ ꯃꯈꯣꯏꯅ ꯆꯣꯡꯊ ꯆꯣꯡꯊꯗꯅ ꯀꯤꯠ ꯀꯤꯠ ꯅꯝꯃꯒ ꯐꯥꯕꯗ ꯈꯨꯕꯥꯡꯗꯒꯤ ꯅꯥꯟꯊꯣꯛꯄ ꯀꯣꯡꯒꯥꯏ, ꯐꯥꯕ ꯉꯝꯕ ꯀꯣꯡꯒꯥꯏ ꯃꯈꯣꯏꯅ ꯐꯥꯔꯝꯃꯤ꯫ ꯑꯗꯨꯒ ꯐꯖꯅ ꯁꯪꯗꯨꯒꯤ ꯃꯄꯥꯜ ꯑꯗꯨꯗ ꯃꯩꯔꯧ ꯐꯅ ꯂꯧꯔꯔꯦ ꯍꯥꯏꯔꯒ ꯃꯇꯥꯔꯣꯏ ꯃꯔꯤꯗꯨ ꯆꯥꯅꯅꯕ ꯇꯧꯔꯤ꯫ ꯊꯔꯥꯏꯅꯨ, ꯂꯥꯏꯖꯤꯡꯍꯜ, ꯁꯪꯕꯥꯏ ꯂꯩꯃ ꯃꯈꯣꯏ ꯑꯍꯨꯝꯗꯤ ꯆꯥꯔꯤ꯫ ꯑꯗꯨꯕꯨ ꯁꯤꯡꯒꯥꯔꯩꯗꯤ ꯆꯥꯎ ꯊꯛꯎ ꯂꯩꯇꯣꯜ ꯇꯝꯃꯨ ꯍꯥꯏꯕ ꯌꯥꯗꯦ꯫ ꯁꯪꯕꯥꯏ ꯂꯩꯃꯅ, "ꯏꯇꯥꯔꯣꯏ ꯁꯤꯡꯒꯥꯔꯩ, ꯀꯔꯤꯒꯤꯗꯃꯛꯇꯅꯣ ꯏꯇꯥꯅ ꯄꯨꯛꯆꯥꯛ ꯑꯣꯏꯔꯤꯕ ꯂꯦꯝꯅꯩ ꯉꯥꯁꯤꯕꯨ ꯆꯥꯎ ꯍꯥꯏꯕ ꯌꯥꯗ꯭ꯔꯤꯕꯗꯤ? ꯄꯟꯊꯧ ꯑꯄꯣꯛꯄ ꯃꯍꯥꯛꯁꯨ ꯂꯥꯏꯕꯛꯇ ꯑꯁꯨꯝꯅ ꯊꯣꯛꯎ ꯇꯝꯂꯝꯕꯅ ꯃꯍꯥꯛꯀꯤ ꯃꯇꯝ ꯌꯧꯔꯗꯨꯅ ꯑꯩꯈꯣꯏꯕꯨ ꯊꯥꯗꯣꯛꯂꯒ ꯆꯠꯈꯤꯕꯅꯤ꯫ ꯄꯟꯊꯧꯒꯤꯗꯃꯛꯇ ꯈꯜꯂꯒ ꯅꯍꯥꯛ ꯍꯤꯡꯗꯕ ꯌꯥꯗꯕꯅꯤ ꯁꯤꯡꯒꯥꯔꯩ꯫ ꯄꯨꯝꯅꯃꯛ ꯃꯥꯌꯣꯛꯅꯕ ꯇꯥꯕꯅꯤ꯫ ꯅꯨꯡꯁꯤꯕꯒꯤ ꯂꯥꯟꯐꯝꯗ ꯃꯥꯏ ꯄꯥꯛꯅꯕ ꯍꯣꯠꯅꯒꯗꯕꯅꯤ꯫" ꯊꯔꯥꯏꯅꯨꯅꯁꯨ, "ꯏꯇꯥ ꯁꯤꯡꯒꯥꯔꯩ, ꯁꯦ, ꯌꯦꯛꯅꯕꯅ ꯑꯀꯣꯏꯕꯗ ꯀꯣꯏꯔꯒ ꯂꯩꯔꯕ ꯅꯨꯡꯁꯤꯕꯒꯤ ꯂꯥꯟꯐꯝ ꯑꯁꯤꯗ ꯃꯌꯣꯡ ꯌꯥꯕꯗ ꯃꯥꯏꯊꯤꯕ ꯅꯪꯕ ꯍꯧꯅꯗꯦ꯫ ꯑꯩꯈꯣꯏꯅ ꯃꯁꯤꯕꯨ ꯃꯥꯏ ꯄꯥꯛꯄ ꯅꯪꯍꯟꯒꯗꯕꯅꯤ꯫ ꯏꯇꯥꯒꯤꯗꯃꯛꯇ ꯑꯩꯈꯣꯏ ꯊꯋꯥꯏ ꯊꯥꯔꯕꯁꯨ ꯄꯥꯝꯃꯨꯕ ꯂꯩꯇꯦ꯫" ꯂꯥꯏꯖꯤꯡꯍꯟꯅꯁꯨ ꯉꯥꯗꯨ ꯃꯈꯨꯠꯅ ꯄꯥꯏꯔꯒ ꯁꯤꯡꯒꯥꯔꯩꯒꯤ ꯃꯅꯥꯛ ꯆꯪꯁꯟꯅ ꯁꯤꯡꯒꯥꯔꯩꯕꯨ ꯏꯜꯂꯤ꯫ ꯁꯤꯡꯒꯥꯔꯩ ꯃꯃꯤꯠꯇꯒꯤ ꯃꯄꯤꯗꯨ ꯇꯩꯊꯣꯛꯂꯒ, "ꯏꯇꯥꯔꯣꯏ ꯑꯍꯨꯝ, ꯅꯈꯣꯏ ꯑꯍꯨꯝꯒꯤ ꯇꯧꯕꯤꯃꯜ ꯑꯩ ꯄꯨꯟꯁꯤꯒꯤ ꯀꯥꯎꯖꯔꯣꯏ꯫ ꯅꯈꯣꯏꯅ ꯑꯩꯕꯨ ꯑꯁꯤ ꯌꯧꯅ ꯅꯨꯡꯁꯤꯕꯤꯔꯝꯕ ꯈꯪꯕꯤꯔꯝꯕ ꯄꯣꯛꯄꯒꯤ ꯃꯍꯩ ꯌꯥꯜꯂꯤ ꯑꯩꯗꯤ꯫ ꯏꯃꯥ ꯏꯄꯥꯒꯤ ꯂꯃꯜ ꯁꯤꯡꯕ ꯉꯝꯈꯤꯗ꯭ꯔꯕꯁꯨ, ꯏꯇꯥꯔꯣꯏ ꯅꯈꯣꯏꯒꯤ ꯂꯃꯟꯗꯤ ꯑꯩꯅ ꯁꯤꯡꯕ ꯉꯝꯖꯒꯦꯀꯣ꯫" ꯀꯞꯂꯤ꯫ ꯁꯨꯝꯅ ꯃꯇꯥꯔꯣꯏ ꯃꯔꯤꯗꯨ ꯐꯥꯔꯔꯤꯕ ꯉꯥꯁꯤꯡ ꯑꯗꯨꯕꯨ ꯃꯩꯔꯧ ꯐꯅ ꯂꯧꯔꯒ ꯆꯥꯃꯤꯟꯅꯔꯒ ꯈꯥꯡꯄꯣꯛ ꯃꯆꯥ ꯑꯗꯨꯗ ꯄꯣꯊꯥꯔꯝꯃꯤ꯫ ꯑꯍꯤꯡꯒꯤ ꯏꯁꯤꯛ ꯍꯨꯜꯂꯔꯕ ꯀꯥꯟꯗꯨꯗ ꯃꯪꯂꯦꯝꯅ ꯁꯒꯣꯜꯗꯨ ꯊꯧꯔꯒ ꯂꯣꯏꯃꯅ ꯇꯣꯡꯅꯔꯒ ꯇꯣꯉꯥꯟꯕ ꯐꯤ ꯀꯨꯝꯕꯤ ꯈꯨꯟꯖꯥꯁꯤꯡꯗꯒꯤ ꯅꯤꯔꯔꯒ ꯊꯧꯔꯒ ꯂꯥꯛꯂꯤ ꯂꯣꯛꯇꯥꯛ ꯇꯔꯕꯥꯜ ꯂꯝꯕꯤꯗ ꯇꯝ꯫ ꯀꯦꯒꯦ ꯃꯣꯏꯔꯥꯡ ꯂꯩꯄꯥꯛ ꯂꯥꯟꯊꯣꯔꯛꯇꯨꯅ ꯍꯧꯖꯤꯛꯇꯤ ꯑꯁꯨꯝ ꯂꯥꯛꯄꯅ ꯂꯝꯂꯦꯟ ꯐꯨꯕꯂꯥ ꯈꯖꯤꯛ ꯍꯦꯟꯇꯣꯔꯛ ꯊꯤꯅꯨꯡꯉꯩ ꯇꯥꯏꯅꯐꯝ ꯑꯗꯨꯒꯤ ꯂꯣꯛꯇꯥꯛ ꯇꯣꯔꯕꯥꯟꯒꯤ ꯈꯥꯡꯄꯣꯛ ꯑꯗꯨꯗ ꯆꯪꯂꯔꯦ ꯊꯦꯡꯅꯔꯔꯦ꯫ ꯃꯆꯥ ꯏꯕꯨꯡꯉꯣ ꯂꯣꯌꯨꯝꯕ ꯎꯖꯕꯗ ꯃꯃꯤꯠ ꯃꯅꯥ ꯁꯤꯡꯈꯤꯗꯨꯅ ꯁꯤꯡꯉꯥꯔꯩ ꯃꯄꯤ ꯏꯔꯥ ꯇꯥꯅ ꯂꯣꯌꯨꯝꯕꯒꯤ ꯃꯊꯥꯗ ꯀꯣꯟꯅ ꯃꯊꯃꯣꯏ ꯅꯤꯛꯅ ꯀꯞꯆꯔꯤ꯫ ꯂꯣꯌꯨꯝꯕꯁꯨ ꯁꯤꯡꯉꯥꯔꯩꯒꯤ ꯁꯛꯇꯝ ꯎꯕꯗ ꯆꯣꯛꯊꯔꯝꯕ ꯍꯛꯆꯥꯡ ꯄꯨꯝꯅꯃꯛ ꯇꯦꯛꯈꯠꯂꯤ꯫ ꯃꯁꯥꯗ ꯂꯩꯔꯝꯕ ꯑꯋꯥꯕ ꯀꯣꯡꯒꯥꯏꯁꯨ ꯂꯣꯏꯅꯃꯛ ꯀꯥꯎꯈ꯭ꯔꯦ꯫ ꯑꯅꯧꯕ ꯊꯧꯅꯥ ꯑꯃ ꯍꯥꯞꯂꯛꯄꯒꯨꯝ ꯇꯧꯈ꯭ꯔꯦꯗꯣ ꯂꯣꯌꯨꯝꯕ꯫ ꯃꯊꯃꯣꯏꯗꯨ ꯇꯅꯤꯛ ꯇꯅꯤꯛꯅ ꯃꯁꯥꯗꯨ ꯂꯩꯇꯥꯖꯔꯝꯗꯕ ꯁꯤꯡꯉꯥꯔꯩ ꯍꯧꯖꯤꯛꯇꯤ ꯑꯩꯈꯣꯏ ꯑꯅꯤ ꯑꯍꯤꯡꯒꯤ ꯐꯖꯔꯕ ꯊꯥꯕꯜ ꯑꯁꯤꯗ ꯂꯣꯛꯇꯥꯛ ꯇꯣꯔꯕꯥꯟꯗꯨꯗ ꯐꯝꯅ ꯑꯆꯤꯛꯄ ꯃꯦꯡꯂꯔꯕ ꯊꯥꯖꯕꯨ ꯌꯦꯡꯅ ꯂꯣꯛꯇꯥꯛꯀꯤ ꯐꯖꯕꯗꯨꯕꯨ ꯀꯣꯏꯅ ꯎꯔꯔꯤ꯫ ꯃꯥꯂꯪ ꯅꯨꯡꯁꯤꯠ ꯍꯨꯃꯣꯏꯕꯅ ꯃꯁꯥꯗ ꯁꯤꯜꯂꯛꯄꯗ ꯅꯤꯔꯤ ꯂꯩꯔꯤ ꯇꯌꯤꯡ ꯇꯌꯤꯡ ꯄꯥꯠꯀꯤ ꯏꯊꯛ ꯏꯄꯣꯝ ꯀꯌꯥꯗꯨꯕꯨ ꯌꯦꯡꯖꯔꯤ꯫ ꯂꯣꯌꯨꯝꯕꯅ, "ꯁꯤꯡꯉꯥꯔꯩ, ꯄꯨꯟꯁꯤꯒꯤ ꯑꯁꯤꯒꯨꯝꯂꯕ ꯇꯥꯡꯀꯛꯇ ꯑꯁꯨꯃꯛ ꯊꯣꯛꯀꯅꯤ ꯍꯥꯏꯕꯗꯤ ꯅꯣꯡꯃꯇ ꯈꯜꯂꯨꯗꯕꯅꯤ꯫" ꯁꯤꯡꯉꯥꯔꯩꯅ, "ꯁꯅꯥ ꯏꯕꯨꯡꯉꯣ, ꯅꯅꯥꯏ ꯑꯣꯏꯕꯤ ꯇꯣꯜꯂꯕ ꯑꯩꯒꯤꯗꯃꯛ ꯁꯅꯥ ꯏꯕꯨꯡꯉꯣꯅ ꯑꯁꯤ ꯌꯥꯎꯅ ꯄꯥꯝꯕꯣꯝ ꯇꯤꯡꯅꯤꯡꯕ ꯄꯣꯛꯄꯒꯤ ꯃꯍꯩ ꯌꯥꯜꯂꯒꯅꯤ꯫" ꯁꯣꯝꯗꯅ ꯅꯤꯄꯤꯖꯥ ꯊꯔꯥꯏꯅꯨ ꯑꯃꯗꯤ ꯂꯥꯏꯖꯤꯡꯍꯟꯁꯨ ꯃꯇꯥꯒꯤ ꯃꯑꯣꯡ ꯑꯗꯨ ꯌꯦꯡꯂꯒ ꯅꯣꯛꯂꯤ꯫ ꯁꯪꯕꯥꯏ ꯂꯩꯃꯁꯨ ꯃꯇꯥꯡꯁꯤꯗ ꯂꯦꯞꯂꯔꯤꯕ ꯃꯄꯤ ꯏꯔꯥ ꯇꯥꯅ ꯂꯣꯌꯨꯝꯕ ꯑꯃꯗꯤ ꯁꯤꯡꯉꯥꯔꯩꯕꯨ ꯌꯦꯡꯂꯤꯕ ꯃꯪꯂꯦꯝꯒꯤ ꯃꯅꯥꯛ ꯆꯪꯁꯤꯜꯂꯒ ꯃꯪꯂꯦꯝꯒꯤ ꯃꯁꯥꯏꯒꯜ ꯑꯗꯨꯗ ꯃꯍꯥꯛꯀꯤ ꯃꯄꯥꯝꯕꯣꯝ ꯑꯗꯨꯅ ꯉꯥꯁꯤꯜꯂꯤ꯫ ꯑꯗꯨꯒ ꯃꯪꯂꯦꯝꯒꯤ ꯃꯈꯨꯠ ꯑꯗꯨꯕꯨ ꯇꯥꯞ ꯄꯥꯏ꯫ ꯁꯪꯕꯥꯏ ꯂꯩꯃꯅ ꯋꯥꯡꯕ ꯆꯥꯎꯕ ꯍꯦꯜꯂꯤ ꯃꯪꯂꯦꯝꯗꯒꯤ꯫ ꯃꯪꯂꯦꯝꯁꯨ ꯃꯄꯤ ꯇꯥꯔꯤꯕꯗꯨ ꯇꯩꯊꯣꯛꯂꯒ ꯁꯪꯕꯥꯏ ꯂꯩꯃꯗ ꯅꯣꯛꯃꯤ ꯅꯣꯛꯃꯤ ꯌꯦꯡꯅ, ꯁꯪꯕꯥꯏ ꯂꯩꯃ, ꯃꯁꯤ ꯄꯨꯝꯅꯃꯛ ꯑꯩꯈꯣꯏꯅ ꯁꯤꯟꯕꯒꯤꯅꯤꯀꯣ꯫ ꯅꯨꯡꯁꯤꯕꯒꯤ ꯂꯥꯟꯐꯝꯗ ꯃꯥꯏ ꯄꯥꯛꯂꯕ ꯑꯅꯤꯁꯦ ꯐꯖꯗ꯭ꯔꯥ ꯌꯦꯡꯕꯗ?" ꯁꯪꯕꯥꯏ ꯂꯩꯃꯅ, "ꯑꯩꯁꯨ ꯉꯁꯤꯗꯤ ꯃꯥꯏ ꯄꯥꯛꯂꯦ ꯍꯥꯏꯅ ꯈꯟꯖꯔꯦ꯫" "ꯑꯦ, ꯀꯔꯝꯅ ꯅꯍꯥꯛꯇꯤ?" "ꯑꯩꯒꯤꯗꯤ ꯅꯪ ꯂꯩꯔꯤꯁꯤꯗꯤ꯫" "ꯑꯦ, ꯁꯪꯕꯥꯏ ꯂꯩꯃ, ꯅꯪꯒꯤꯗꯨꯕꯨ ꯁꯦꯡꯉꯕ꯭ꯔꯅꯦ?" "ꯄꯥꯈꯪ ꯑꯣꯏꯕ ꯅꯍꯥꯛ ꯂꯩꯔꯤꯁꯤꯗꯤ ꯑꯩꯒꯤ꯫ ꯑꯩꯒꯤꯁꯨ ꯃꯥꯏ ꯄꯥꯛꯂꯦ꯫" ꯁꯨꯝꯅ ꯃꯈꯣꯏ ꯑꯅꯤꯅ ꯍꯥꯏꯅꯔꯤꯉꯩ, ꯅꯨꯖꯥ ꯑꯣꯏꯕꯤ ꯁꯤꯡꯉꯥꯔꯩꯒꯤ ꯅꯥꯞꯄꯗ ꯂꯣꯛꯇꯥꯛ ꯇꯣꯔꯕꯥꯟꯗꯨꯗ ꯍꯧꯔꯤꯕ ꯄꯣꯝꯅ ꯄꯤꯛꯅ ꯁꯥꯠꯂꯔꯤꯕ ꯑꯍꯤꯡꯒꯤ ꯃꯇꯝꯁꯤꯗ ꯇꯒꯨꯞ ꯂꯩ ꯑꯗꯨꯕꯨ ꯐꯠ ꯂꯥꯎꯅ ꯊꯠꯂꯔꯦ ꯍꯥꯏꯔꯒ ꯂꯣꯌꯨꯝꯕꯅ ꯁꯤꯡꯉꯥꯔꯩꯒꯤ ꯌꯦꯠꯀꯤ ꯅꯥꯞꯄꯗꯨꯗ ꯊꯦꯠꯂꯤ꯫ ꯃꯗꯨ ꯎꯕꯗ ꯁꯤꯡꯉꯥꯔꯩꯁꯨ ꯃꯃꯤꯠꯇ ꯃꯄꯤ ꯇꯥꯅ ꯂꯣꯌꯨꯝꯕꯒꯤ ꯃꯊꯥꯗ ꯅꯥꯊꯖꯩ꯫ ꯃꯗꯨ ꯎꯕꯗ ꯁꯪꯕꯥꯏ ꯂꯩꯃꯅ, "ꯑꯩꯒꯤꯗꯤ ꯂꯩ ꯀꯗꯥꯏꯅꯣ?" ꯃꯪꯂꯦꯝꯅ, "ꯑꯣ, ꯑꯩꯁꯨ ꯍꯦꯛꯀꯦ, ꯍꯦꯛꯀꯦ꯫ ꯁ꯭ꯋꯥꯏꯁꯤꯗ ꯁꯥꯠꯄ ꯍꯥꯏꯔꯒꯗꯤ, ꯑꯣ, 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 ꯂꯩꯔꯦ, ꯂꯩꯔꯦ꯫" ꯁꯤ ꯍꯥꯏꯔꯒ ꯐꯠ ꯂꯥꯎꯅ ꯊꯠꯂꯤ꯫ ꯑꯗꯨꯒ, "ꯑꯦ, ꯑꯗꯨꯕꯨ ꯀꯩ ꯂꯩꯅꯣ?" "ꯁꯤꯁꯨ ꯂꯩ ꯅꯠꯇ꯭ꯔꯣ?" "ꯑꯗꯨꯕꯨ ꯀꯩ ꯂꯩꯅꯣ ꯍꯥꯏꯕ?" "ꯄꯠꯄꯥ ꯂꯩꯅꯤ ꯀꯩꯅꯣ ꯁꯤꯁꯨ꯫" "ꯃꯤ ꯁꯣꯝꯗ ꯅꯇꯥꯎ ꯂꯣꯌꯨꯝꯕꯅ ꯊꯦꯠꯂꯤꯕ ꯂꯩꯁꯤ ꯑꯣꯏꯅ ꯍꯦꯛꯎ ꯍꯥꯏꯔꯒ꯫" "ꯋꯥꯇꯩ ꯁꯥꯗ꯭ꯔꯦ, ꯃꯈꯣꯏꯒꯤꯗꯃꯛꯇ ꯂꯥꯏꯅ ꯇꯝꯕꯤꯔꯕꯅꯤ ꯃꯁꯤꯒꯤ ꯂꯩꯁꯤꯗꯤ꯫ ꯁꯦ, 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 ꯑꯁꯤ ꯑꯣꯏꯅ ꯊꯦꯠꯂꯣ꯫" ꯃꯅꯥꯗꯨꯗ ꯊꯦꯠꯆꯜꯂꯤ꯫ ꯁꯪꯕꯥꯏ ꯂꯩꯃꯁꯨ ꯅꯣꯛꯃꯤ ꯅꯣꯛꯃꯤ ꯉꯥꯊꯖꯩ ꯃꯪꯂꯦꯝ ꯄꯤꯛꯇ꯭ꯔꯨꯛꯇꯨꯒꯤ꯫ ꯃꯪꯂꯦꯝꯁꯨ ꯁꯪꯕꯥꯏ ꯂꯩꯃꯒꯤ ꯃꯃꯥꯏꯗꯨꯗ ꯃꯈꯨꯠ ꯌꯦꯠ ꯊꯪꯕꯗꯨꯅ ꯅꯥꯜꯂꯤ꯫ ꯁꯨꯝꯅ ꯑꯍꯤꯡꯒꯤ ꯃꯇꯝꯗꯨꯃꯗꯤ ꯍꯧꯈ꯭ꯔꯦ꯫ ꯌꯦꯅꯨꯡ ꯇꯩꯅ ꯉꯥꯜꯂꯛꯄ ꯃꯇꯝꯗ ꯃꯪꯂꯦꯝ ꯁꯪ ꯑꯗꯨꯒꯤ ꯃꯅꯥꯛ ꯇꯝꯅ ꯃꯊꯨꯟ ꯊꯥꯡꯒꯠꯄ ꯃꯈꯩ ꯆꯦꯟꯁꯤꯜꯂꯛꯏ꯫ ꯑꯗꯨꯒ ꯍꯥꯏꯔꯤ, "ꯅꯈꯣꯏꯕꯨ ꯇꯥꯔꯕ꯭ꯔꯣ?" "ꯀꯔꯤ ꯇꯧꯔꯦ? ꯀꯔꯤ ꯇꯧꯔꯦ ꯃꯪꯂꯦꯝ?" ꯍꯥꯊꯨ ꯍꯥꯊꯨ ꯆꯦꯜꯂꯛꯄꯅꯤ꯫ "ꯑꯩꯅ ꯌꯦꯡꯕꯗ ꯂꯥꯞꯅ ꯀꯦꯒꯦ ꯃꯣꯏꯔꯥꯡ ꯂꯩꯄꯥꯛꯀꯤ ꯂꯥꯟꯃꯤꯅ ꯆꯤꯡꯅꯕ ꯐꯤꯃꯨ ꯁꯦꯠꯄ ꯃꯈꯣꯏ ꯀꯌꯥ ꯄꯔꯦꯡ ꯂꯣꯛꯇꯥꯛ ꯄꯠꯄꯥꯟꯒꯤ ꯃꯥꯏꯀꯩꯁꯤ ꯇꯝꯅ ꯂꯥꯛꯍꯧꯔꯦ꯫ ꯑꯩꯈꯣꯏ ꯃꯐꯝ ꯑꯁꯤꯗ ꯀꯨꯏꯅ ꯁꯥꯡꯊꯅ ꯂꯩꯕ ꯌꯥꯒꯅꯤ ꯍꯥꯏꯗꯅ ꯊꯥꯖꯗꯦ꯫" ꯃꯗꯨ ꯇꯥꯔꯨꯕꯗ ꯂꯣꯌꯨꯝꯕ ꯐꯨꯛ ꯍꯧꯒꯠꯂꯤ꯫ ꯃꯇꯥꯔꯣꯏ ꯃꯔꯤꯗꯨꯁꯨ ꯄꯥꯈꯠꯅ ꯌꯦꯡꯅꯔꯤ꯫ "ꯀꯔꯤ ꯍꯥꯏꯕ? ꯀꯦꯀꯦ ꯃꯣꯏꯔꯥꯡ ꯂꯩꯄꯥꯛꯀꯤ ꯂꯥꯟꯃꯤꯁꯤꯡ ꯂꯥꯛꯏ ꯍꯥꯏꯕ?" "ꯃꯥꯅꯤ, ꯃꯥꯅꯤ, ꯁꯅꯥ ꯏꯕꯨꯡꯉꯣ꯫ ꯑꯩꯈꯣꯏ ꯃꯐꯝ ꯑꯁꯤꯗ ꯀꯨꯏꯅ ꯄꯟꯊꯅ ꯂꯩꯕ ꯌꯥꯔꯣꯏ꯫" "ꯐꯔꯦ, ꯑꯗꯨ ꯑꯣꯏꯕ ꯇꯥꯔꯕꯗꯤ ꯃꯪꯂꯦꯝ, ꯑꯩꯈꯣꯏ ꯑꯩꯈꯣꯏ ꯀꯩꯗꯧꯒꯅꯤ ꯍꯥꯏꯕꯗꯨ ꯈꯟꯅꯁꯤ꯫" ꯊꯣꯛꯂꯒ ꯂꯣꯌꯨꯝꯕꯅ ꯆꯠꯈꯤꯕ ꯌꯥꯕ ꯂꯝꯕꯤ ꯌꯦꯡꯂꯤ꯫ ꯑꯗꯨꯕꯨ ꯂꯥꯏꯕꯛ ꯊꯤꯕꯗꯤ ꯄꯥꯠꯄꯥꯜ ꯑꯁꯤꯗꯒꯤ ꯆꯠꯈꯤꯕ ꯌꯥꯕ ꯂꯝꯕꯤ ꯑꯃꯠꯇ ꯂꯩꯇ꯭ꯔꯤ꯫ ꯐꯨꯝꯗꯤ ꯀꯌꯥꯅ ꯀꯣꯛꯈꯠꯂꯒ ꯊꯝꯕ ꯂꯣꯏꯅꯃꯛ ꯄꯩꯔꯒ ꯂꯩ꯫ ꯃꯁꯤꯒꯤ ꯑꯃꯠꯇ ꯉꯥꯏꯔꯕ ꯂꯝꯕꯤ ꯍꯥꯏꯔꯒꯗꯤ ꯐꯨꯡꯕꯂꯥꯒꯤ ꯂꯝꯂꯦꯟ ꯂꯝꯗꯝ ꯃꯥꯏꯀꯩ ꯄꯥꯡꯅ ꯀꯥꯈꯠꯈꯤꯕ ꯃꯉꯥꯏꯔꯦ ꯁꯤꯗꯒꯤ꯫ ꯂꯣꯌꯨꯝꯕꯅ, "ꯃꯪꯂꯦꯝ, ꯑꯩꯈꯣꯏꯅ ꯂꯩꯔꯤꯕꯁꯤꯅ ꯐꯨꯡꯕꯂꯥꯒꯤ ꯈꯖꯤꯛ ꯍꯦꯟꯗꯣꯛꯂꯕ ꯃꯃꯥꯡꯅꯤ꯫ ꯂꯝꯕꯤ ꯂꯩꯇ꯭ꯔꯤ꯫ ꯑꯗꯨꯕꯨ ꯂꯝꯕꯤ ꯂꯝꯖꯥꯎꯗꯨꯗꯤ ꯀꯦ.ꯀꯦ. ꯃꯣꯏꯔꯥꯡ ꯂꯩꯄꯥꯛꯀꯤ ꯂꯥꯟꯃꯤ ꯍꯦꯟꯅ ꯑꯩꯈꯣꯏꯅ ꯊꯦꯡꯅꯕ ꯇꯥꯏ꯫ ꯐꯨꯝꯗꯤ ꯃꯔꯛ ꯑꯁꯤꯗꯁꯨ ꯑꯩꯈꯣꯏꯅ ꯆꯠꯂꯨꯕ ꯌꯥꯔꯔꯣꯏ꯫